ꯊꯥꯏꯅ ꯃꯃꯥꯡꯉꯩ ꯃꯇꯝ ꯑꯃꯗ ꯃꯆꯤꯟ ꯃꯧꯄ꯭ꯋꯥ ꯈꯛꯇꯃꯛ ꯂꯩꯔꯝꯃꯤ꯫ ꯃꯆꯦ ꯑꯗꯨꯒꯤ ꯃꯃꯤꯡꯅ ꯆꯅꯨꯍꯦꯟꯕꯤ ꯍꯥꯏꯅ ꯀꯧꯔꯝꯃꯤ, ꯑꯗꯨꯒ ꯃꯧꯄ꯭ꯋꯥ ꯑꯗꯨꯒꯤ ꯃꯃꯤꯡꯅ ꯊꯧꯕ ꯍꯥꯏꯅ ꯀꯧꯔꯝꯃꯤ꯫ ꯆꯅꯨꯍꯦꯟꯕꯤꯒ ꯊꯧꯕꯒꯒꯤ ꯑꯄꯣꯛꯄ ꯑꯄꯣꯛꯄꯤꯗꯤ ꯉꯟꯇꯥꯅ ꯇꯥꯏꯕꯪꯄꯥꯜ ꯊꯥꯗꯣꯛꯈꯤꯔꯝꯃꯤ꯫ ꯆꯅꯨꯍꯦꯟꯕꯤ ꯒ꯭ꯌꯥꯟ ꯌꯥꯝꯅ ꯇꯥꯏ, ꯃꯁꯛꯁꯨ ꯌꯥꯝꯅ ꯐꯖꯔꯝꯃꯤ꯫ ꯆꯅꯨꯍꯦꯟꯕꯤꯅ ꯃꯤꯒꯤ ꯃꯌꯨꯝꯗ ꯊꯕꯛ ꯁꯨꯗꯨꯅ ꯃꯗꯨꯗꯒꯤ ꯐꯪꯂꯛꯄ ꯁꯦꯜꯅ ꯏꯃꯨꯡ ꯄꯨꯔꯝꯃꯤ꯫ ꯆꯅꯨꯍꯦꯟꯕꯤꯒꯤ ꯃꯄꯥꯒ ꯄꯣꯛꯃꯤꯟꯅꯕ ꯃꯈꯨꯔꯥ ꯑꯃ ꯂꯩꯔꯝꯃꯤ꯫ ꯃꯃꯤꯡꯅ ꯏꯕꯣꯝꯆꯥ ꯀꯧꯔꯝꯃꯤ꯫ ꯏꯕꯣꯝꯆꯥ ꯌꯥꯝꯅ ꯐꯠꯂꯝꯗꯦ, ꯑꯗꯨꯒ ꯏꯕꯣꯝꯆꯥꯒꯤ ꯅꯨꯄꯤ ꯃꯦꯃꯤꯆꯥꯗꯤ ꯐꯔꯝꯃꯤ꯫ ꯃꯄꯨꯔꯣꯏꯕ ꯈꯪꯍꯟꯗꯅ ꯂꯣꯟꯅ ꯂꯣꯟꯅ ꯃꯇꯦꯡ ꯀꯌꯥ ꯑꯃ ꯄꯥꯡꯂꯝꯃꯤ꯫ ꯏꯕꯣꯝꯆꯥꯒꯤ ꯏꯃꯨꯡꯗꯤ ꯌꯥꯝꯅ ꯅꯨꯡꯉꯥꯏꯔꯝꯃꯤ, ꯁꯦꯜꯁꯨ ꯌꯥꯝꯅ ꯄꯥꯏꯔꯝꯃꯤ꯫ ꯁꯦꯜ ꯄꯥꯏ ꯍꯥꯏꯗꯨꯅ ꯏꯕꯣꯝꯆꯥ ꯂꯥꯏꯔꯕ ꯃꯤꯕꯨ ꯃꯤ ꯑꯣꯏꯅ ꯊꯥꯔꯝꯗꯦ꯫ ꯏꯕꯣꯝꯆꯥꯒꯤ ꯅꯨꯄꯤ ꯃꯦꯃꯤꯆꯥꯅ ꯑꯁꯨꯝꯅ ꯍꯥꯏꯔꯝꯃꯤ, "ꯅꯨꯄꯥ, ꯍꯧꯖꯤꯛꯇꯤ ꯏꯇꯩꯒ ꯏꯆꯦꯒꯁꯨ ꯂꯩꯇ꯭ꯔꯕꯅꯤꯅ ꯃꯈꯣꯏꯅ ꯊꯅꯝꯂꯕ ꯑꯉꯥꯡ ꯑꯅꯤꯁꯦ ꯌꯨꯝ ꯑꯁꯤꯗ ꯊꯝꯕꯤꯔꯁꯤꯗꯣ꯫" "ꯅꯨꯄꯤ, ꯅꯪꯅ ꯍꯥꯏꯗꯨꯕꯨ ꯀꯩꯅꯣ? ꯅꯪꯕꯨ ꯉꯥꯎꯔꯕꯣ? ꯍꯧꯖꯤꯛꯀꯤ ꯄꯣꯠ ꯈꯨꯇꯥꯡ ꯂꯛꯇꯥꯡꯁꯤꯗ ꯃꯤꯒꯤ ꯃꯆꯥ ꯊꯝꯁꯦ ꯍꯥꯏꯔꯤꯗꯨꯕꯣ? ꯑꯗꯨꯁꯨ ꯃꯤ ꯑꯃꯠꯇꯁꯨ ꯅꯠꯇꯅ ꯑꯅꯤ꯫" "ꯅꯨꯄꯥ, ꯃꯈꯣꯏ ꯑꯅꯤꯗꯣ ꯅꯍꯥꯛꯀ ꯍꯦꯛ ꯄꯣꯛꯃꯤꯟꯅꯕ ꯅꯌꯥꯝꯕꯒꯤ ꯃꯆꯥ ꯉꯥꯛꯇꯅꯤ꯫ ꯑꯉꯥꯡ ꯑꯅꯤꯗꯨꯕꯨ ꯌꯨꯝ ꯑꯁꯤꯗ ꯊꯝꯕꯤꯕꯗ ꯀꯌꯥꯃꯨꯛ ꯌꯥꯝꯅ ꯀꯥꯏꯔꯒꯦ? ꯃꯈꯣꯏ ꯑꯅꯤꯅ ꯆꯥꯗꯅ ꯀꯌꯥꯝ ꯌꯥꯝꯅ ꯆꯥꯗꯣꯏꯅꯣ?" "ꯅꯨꯄꯤ, ꯅꯪ ꯑꯩꯅ ꯍꯥꯏꯕꯁꯤ ꯚꯥꯞ ꯇꯥꯗ꯭ꯔꯦꯅꯦꯍꯦ꯫ ꯍꯧꯖꯤꯛꯀꯤ ꯃꯇꯝ ꯑꯁꯤꯗꯤ ꯃꯁꯥ ꯃꯁꯥꯒꯤ ꯈꯟꯅꯕ ꯉꯥꯛꯇꯅꯤ꯫ ꯏꯌꯥꯝꯕꯒꯤ ꯃꯆꯥ ꯑꯣꯏꯖꯔꯕꯁꯨ ꯍꯧꯖꯤꯛꯇꯤ ꯇꯣꯈꯥꯏ ꯇꯣꯈꯥꯏ ꯂꯩꯅꯔꯕꯅꯤꯅ ꯃꯤꯇꯣꯞ ꯑꯣꯏꯔꯕꯅꯤꯅꯦꯍꯦ꯫" "ꯍꯧꯖꯤꯛꯀꯤ ꯃꯇꯝꯗ ꯅꯨꯡꯉꯥꯏꯅ ꯂꯩꯒꯦ ꯍꯥꯏꯔꯕꯗꯤ ꯏꯁꯥ ꯏꯇꯣꯝꯗꯒꯤ ꯌꯦꯡꯕ ꯇꯥꯏ꯫" ꯃꯦꯃꯤꯆꯥꯁꯨ ꯃꯥꯒꯤ ꯅꯨꯄꯥꯒ ꯋꯥ ꯉꯥꯡꯅꯕ ꯇꯜꯂꯗꯨꯅ ꯇꯨꯃꯤꯟꯅ ꯂꯩꯈꯤꯔꯝꯃꯤ꯫ ꯆꯅꯨꯍꯦꯟꯕꯤꯁꯨ ꯃꯈꯣꯏꯒꯤ ꯈꯨꯂꯥꯛꯄꯒꯤ ꯌꯨꯝꯗ ꯊꯕꯛ ꯁꯨꯔꯝꯃꯤ꯫ ꯆꯅꯨꯍꯦꯟꯕꯤ ꯊꯕꯛ ꯇꯧꯕꯗ ꯃꯆꯨ ꯌꯥꯝꯅ ꯇꯥꯔꯝꯃꯤ꯫ ꯑꯗꯨꯅ ꯈꯨꯂꯥꯛꯄꯒ ꯈꯨꯂꯥꯛꯄꯤꯒꯅꯁꯨ ꯆꯅꯨꯍꯦꯟꯕꯤꯕꯨ ꯌꯥꯝꯅ ꯂꯨꯅ ꯇꯧꯔꯝꯃꯤ꯫ ꯈꯨꯂꯥꯛꯄꯒ ꯈꯨꯂꯥꯛꯄꯤꯒꯅ ꯆꯅꯨꯍꯦꯟꯕꯤꯕꯨ ꯂꯨꯅ ꯅꯨꯡꯁꯤꯅ ꯇꯧꯕꯗꯨ ꯎꯕꯗ ꯌꯨꯝ ꯑꯗꯨꯗ ꯊꯕꯛ ꯁꯨꯗꯨꯅ ꯂꯩꯕꯤ ꯂꯤꯛꯂꯥꯏꯗꯤ ꯌꯥꯝꯅ ꯁꯥꯎꯅꯤꯡꯂꯝꯃꯤ꯫ ꯂꯤꯛꯂꯥꯏꯗꯤ ꯊꯕꯛ ꯇꯧꯕꯗ ꯃꯆꯨ ꯀꯌꯥ ꯇꯥꯔꯝꯗꯦ, ꯁꯣꯏꯕꯁꯨ ꯌꯥꯝꯅ ꯁꯣꯏꯒꯜꯂꯤ꯫ ꯆꯅꯨꯍꯦꯟꯕꯤ ꯊꯕꯛ ꯃꯌꯥꯝ ꯑꯗꯨ ꯂꯣꯏꯁꯤꯜꯂꯝꯂꯒ ꯂꯤꯛꯂꯥꯏꯒ ꯂꯣꯏꯅꯅ ꯌꯨꯝ ꯍꯟꯅꯅꯕ ꯇꯧꯔꯝꯃꯤ꯫ ꯃꯄꯨ ꯑꯗꯨꯅ ꯆꯅꯨꯍꯦꯟꯕꯤꯒ ꯂꯤꯛꯂꯥꯏꯒꯗ ꯁꯦꯜ ꯈꯔ ꯄꯤꯔꯝꯃꯤ꯫ ꯈꯨꯂꯥꯛꯄꯅ, "ꯆꯅꯨꯍꯦꯟꯕꯤ, ꯅꯪꯅ ꯏꯃꯨꯡ ꯄꯨꯕꯅꯤꯅ ꯁꯦꯜ ꯈꯔ ꯍꯦꯟꯅ ꯄꯤꯔꯕꯅꯤ, ꯂꯧꯁꯤꯜꯂꯨ, ꯁꯦ, ꯁꯦ, ꯁꯦ꯫" ꯂꯤꯛꯂꯥꯏꯗꯨ ꯈꯨꯂꯥꯛꯄꯒꯤ ꯋꯥ ꯑꯗꯨꯗ ꯌꯥꯝꯅ ꯁꯥꯎꯅꯤꯡꯂꯝꯃꯤ꯫ ꯆꯅꯨꯍꯦꯟꯕꯤꯅ, "ꯈꯨꯂꯥꯛꯄ, ꯌꯥꯔꯅꯤꯌꯦ꯫" "ꯌꯥꯗꯦ, ꯌꯥꯗꯦ, ꯂꯧꯁꯤꯜꯂꯨ, ꯁꯦ, ꯁꯦ, ꯁꯦ꯫" ꯆꯅꯨꯍꯦꯟꯕꯤꯁꯨ ꯁꯦꯜ ꯑꯗꯨ ꯂꯧꯁꯤꯜꯂꯝꯃꯤ꯫ ꯆꯅꯨꯍꯦꯟꯕꯤꯒ ꯂꯤꯛꯂꯥꯏꯒꯁꯨ ꯂꯥꯛꯂꯝꯃꯤ꯫ ꯂꯤꯛꯂꯥꯏꯅ, "ꯏꯇꯥ, ꯅꯪꯕꯨ ꯃꯤꯇ꯭ꯔꯪꯒ ꯍꯩꯕ꯭ꯔꯣ?" "ꯍꯩꯇꯦꯍꯦ, ꯀꯩꯗꯧꯔꯒꯦ?" "ꯑꯩꯈꯣꯏ ꯈꯨꯂꯥꯛꯄꯁꯦ ꯅꯪꯉꯣꯟꯗ ꯄꯨꯂꯞ ꯍꯦꯛ ꯂꯨꯞꯂꯦ ꯍꯥꯏꯕ꯫ ꯈꯨꯂꯥꯛꯄꯁꯦ ꯅꯪꯉꯣꯟꯗ ꯀꯩꯅꯣꯝꯃ ꯈꯟꯕ ꯃꯥꯜꯂꯤꯀꯣ ꯏꯇꯥ꯫" "ꯇꯥꯅꯤꯡꯗꯦꯍꯦ, ꯑꯗꯨꯒꯨꯝꯕ ꯑꯝꯇ ꯂꯩꯇꯤꯌꯦ꯫ ꯈꯨꯂꯥꯛꯄꯅ ꯑꯩꯕꯨ ꯃꯆꯥꯒꯨꯝꯅ ꯅꯨꯡꯁꯤꯕꯤꯕꯅꯦ꯫" "ꯃꯤꯒꯤ ꯄꯨꯛꯅꯨꯡꯗ ꯂꯩꯕꯕꯨ ꯅꯪꯅ ꯈꯪꯕ꯭ꯔꯣ? ꯑꯩꯗꯤ ꯆꯤꯡꯅꯩ ꯍꯥꯏꯔꯤꯕꯁꯤꯅꯤ꯫" ꯂꯤꯛꯂꯥꯏꯅ ꯆꯅꯨꯍꯦꯟꯕꯤꯗ ꯍꯥꯏꯔꯤꯕꯗꯨ ꯆꯅꯨꯍꯦꯟꯕꯤ ꯑꯗꯨ ꯃꯐꯝ ꯑꯗꯨꯗ ꯊꯕꯛ ꯁꯨꯕ ꯂꯥꯛꯇꯅꯕ ꯍꯥꯏꯔꯤꯕꯅꯤ꯫ ꯃꯈꯣꯏ ꯑꯅꯤ ꯑꯁꯨꯝ ꯂꯥꯛꯄꯅ ꯂꯤꯛꯂꯥꯏꯒꯤ ꯃꯌꯨꯝ ꯌꯧꯔꯗꯨꯅ ꯂꯤꯛꯂꯥꯏꯁꯨ ꯂꯩꯍꯧꯔꯦ꯫ ꯆꯅꯨꯍꯦꯟꯕꯤꯁꯨ ꯁꯦꯜ ꯈꯔꯗꯨ ꯄꯨꯗꯨꯅ ꯗꯨꯀꯥꯟꯗꯒꯤ ꯆꯦꯡ ꯋꯥꯟꯗꯨꯅ ꯃꯌꯨꯝꯗ ꯂꯥꯛꯂꯝꯃꯤ꯫ ꯊꯧꯕꯁꯨ ꯃꯥꯡꯒꯣꯜꯒꯤ ꯗꯥꯔꯤ ꯑꯗꯨꯗ ꯃꯈꯣꯡ ꯌꯥꯟꯊꯗꯨꯅ ꯐꯝꯂꯒ ꯃꯈꯨꯠ ꯃꯆꯥ ꯑꯅꯤꯗꯨꯅ ꯐꯥꯏꯒꯜꯗ ꯁꯧꯗꯨꯅ ꯆꯨꯕꯥ ꯃꯦꯠꯇꯨꯅ ꯃꯆꯦꯕꯨ ꯍꯜꯂꯛꯄ ꯉꯥꯏꯗꯨꯅ ꯂꯩꯔꯝꯃꯤ꯫ ꯆꯅꯨꯍꯦꯟꯕꯤ ꯃꯧꯄꯥꯕꯨ ꯌꯦꯡꯅ ꯌꯦꯡꯅ, "ꯅꯅꯥꯎ, ꯅꯪꯕꯨ ꯏꯃꯨꯡꯗ ꯐꯖꯅ ꯂꯩꯔꯝꯕ ꯌꯥꯗ꯭ꯔꯣ? ꯃꯄꯥꯟꯁꯤꯗ ꯀꯥꯡ ꯆꯤꯛꯇ꯭ꯔꯣ?" ꯊꯧꯕ ꯃꯆꯦ ꯎꯕꯗ ꯍꯔꯥꯎꯔꯝꯃꯤ꯫ "ꯏꯆꯦ, ꯏꯃꯨꯡꯗ ꯂꯩꯕꯗꯣ ꯌꯥꯝ ꯃꯝꯃꯤ꯫ ꯀꯤꯗꯅ ꯃꯄꯥꯟꯗꯅꯦ ꯏꯆꯦ ꯍꯜꯂꯛꯄ ꯉꯥꯏꯔꯝꯃꯤꯅꯦ꯫" "ꯅꯨꯄꯥꯅꯕꯨ ꯀꯤꯅꯕ꯭ꯔꯣ? ꯂꯥꯛꯑꯣ, ꯂꯥꯛꯑꯣ, ꯏꯃꯨꯡꯗ ꯆꯪꯉꯁꯤ꯫ ꯏꯆꯦꯅ ꯆꯦꯡꯁꯨ ꯄꯨꯔꯛꯑꯕꯅꯤ꯫" "ꯍꯣꯏ, ꯆꯦ꯫" ꯃꯆꯤꯟ ꯃꯧꯄꯥꯗꯣ ꯏꯃꯨꯡꯗ ꯆꯪꯂꯛꯏ꯫ ꯆꯅꯨꯍꯦꯟꯕꯤ ꯃꯐꯤ ꯍꯣꯡꯗꯣꯛꯇꯨꯅ ꯆꯥꯛꯈꯨꯝ ꯆꯪꯗꯨꯅ ꯆꯥꯛ ꯊꯣꯡꯂꯝꯃꯤ꯫ ꯊꯧꯕꯁꯨ ꯃꯆꯦꯒꯤ ꯃꯅꯥꯛꯇ ꯐꯝꯂꯤ꯫ ꯊꯧꯕꯅ, "ꯏꯆꯦ, ꯑꯩꯈꯣꯏꯒꯤ ꯏꯃꯥꯒ ꯄꯥꯕꯒꯗꯣ ꯁꯤꯈ꯭ꯔꯦ ꯍꯥꯏꯁꯦ ꯆꯨꯝꯕ꯭ꯔꯣ?" ꯆꯅꯨꯍꯦꯟꯕꯤ ꯃꯧꯄꯥꯕꯨ ꯅꯨꯡꯉꯥꯏꯇꯅ ꯌꯦꯡꯗꯨꯅ, "ꯅꯅꯥꯎ, ꯅꯪꯉꯣꯟꯗ ꯀꯅꯥꯅ ꯄꯥꯕꯒ ꯏꯃꯥꯒ ꯁꯤꯈ꯭ꯔꯦ ꯍꯥꯏꯅ ꯍꯥꯏꯔꯤꯅꯣ?" "ꯑꯩꯈꯣꯏ ꯈꯨꯔꯥꯇꯣꯟꯅ ꯍꯥꯏꯕ꯫ ꯑꯗꯨꯒꯀꯣ ꯏꯆꯦ, ꯏꯆꯦꯒ ꯏꯕꯥꯅꯤꯅ ꯂꯩꯔꯤꯕ ꯂꯝꯁꯤꯁꯨ ꯈꯨꯔꯥꯇꯣꯟꯅ ꯂꯧꯅꯤ ꯍꯥꯏꯔꯤꯅꯤ꯫" ꯆꯅꯨꯍꯦꯟꯕꯤ ꯋꯥꯗꯨ ꯇꯥꯕꯗ ꯌꯥꯝꯅ ꯄꯥꯈꯠꯂꯝꯃꯤ꯫ ꯊꯧꯕ ꯑꯃꯨꯛꯀꯁꯨ ꯋꯥ ꯃꯈꯥ ꯇꯥꯔꯛꯏ, "ꯏꯆꯦ, ꯈꯨꯔꯥꯇꯣꯟꯅ ꯂꯝꯁꯦ ꯂꯧꯈ꯭ꯔꯗꯤ ꯏꯆꯦꯒ ꯑꯩꯒꯗꯤ ꯀꯗꯥꯏꯗ ꯂꯩꯒꯅꯤ?" "ꯀꯩꯒꯤ ꯂꯧꯗꯣꯏꯅꯣ? ꯏꯪꯈꯣꯜ ꯑꯁꯤꯗꯤ ꯄꯥꯕꯒ ꯏꯃꯥꯒꯅ ꯃꯆꯥ ꯑꯩꯈꯣꯏꯒꯤꯗꯃꯛꯇ ꯊꯝꯕꯤꯔꯝꯕꯅꯤ꯫ ꯐꯔꯦꯁꯦ, ꯆꯥꯛꯁꯨ ꯂꯣꯏꯔꯦ, ꯅꯈꯨꯠ ꯅꯁꯥꯗꯣ ꯍꯥꯝꯗꯣꯛꯂꯨꯔꯣ, ꯆꯥꯛ ꯆꯥꯔꯁꯦ꯫" "ꯍꯣꯏ ꯆꯦ꯫" ꯊꯧꯕ ꯃꯈꯨꯠꯇꯣ ꯍꯥꯝꯗꯨꯅ ꯃꯆꯦꯒ ꯄꯨꯟꯅ ꯆꯥꯛ ꯄꯨꯈꯝ ꯑꯃꯗ ꯆꯥꯃꯤꯟꯅꯔꯝꯃꯤ꯫ ꯃꯆꯤꯟ ꯃꯅꯥꯎꯅ ꯆꯥꯛ ꯆꯥꯗꯨꯅ ꯂꯩꯔꯤꯉꯩ ꯃꯃꯥꯡ ꯊꯣꯡ ꯑꯗꯨ ꯊꯤꯜꯂꯛꯏ꯫ ꯆꯅꯨꯍꯦꯟꯕꯤ ꯃꯧꯄ꯭ꯋꯥꯗ ꯌꯦꯡꯗꯨꯅ, "ꯅꯅꯥꯎ, ꯅꯪ ꯆꯥꯛ ꯆꯥꯔꯝꯃꯨꯀꯣ, ꯏꯆꯦ ꯀꯅꯥꯅꯣ ꯑꯝꯇ ꯌꯦꯡꯂꯨꯈꯤꯒꯦ꯫" ꯑꯁꯨꯝꯅ ꯍꯥꯏꯗꯨꯅ ꯆꯅꯨꯍꯦꯟꯕꯤꯁꯨ ꯃꯃꯥꯡ ꯊꯣꯡ ꯑꯗꯨ ꯍꯥꯡꯂꯝꯃꯤ꯫ ꯃꯦꯃꯤꯆꯥ ꯏꯟꯁꯥꯡ ꯇꯦꯡꯀꯣꯠ ꯑꯃ ꯄꯥꯏꯗꯨꯅ ꯂꯦꯞꯇꯨꯅ ꯂꯩꯔꯝꯃꯤ꯫ ꯃꯦꯃꯤꯆꯥ ꯆꯅꯨꯍꯦꯟꯕꯤꯗ ꯌꯦꯡꯗꯨꯅ, "ꯅꯣꯏꯕꯨ ꯆꯥꯛꯀ ꯆꯥꯔꯕ꯭ꯔꯣ?" "ꯆꯥꯔꯝꯃꯤꯅꯤ ꯏꯟꯗꯣꯝꯆꯥ꯫ ꯁꯦ ꯁꯦ, ꯌꯦꯟ ꯊꯣꯡꯕꯅꯤ꯫ ꯏꯟꯗꯣꯝꯆꯥꯅꯅꯦ ꯅꯈꯣꯏ ꯑꯅꯤꯒꯤ ꯆꯥꯅꯅꯕ ꯍꯥꯏꯗꯨꯅ ꯄꯨꯔꯛꯄꯅꯤ꯫" "ꯏꯟꯗꯣꯝꯆꯥ, ꯏꯟꯁꯥꯡꯗꯣ ꯑꯩ ꯂꯧꯔꯔꯣꯏꯒꯦ꯫" "ꯀꯩꯒꯤꯅꯣ ꯆꯅꯨꯍꯦꯟꯕꯤ? ꯅꯪ ꯏꯟꯗꯣꯝꯆꯥꯕꯨ ꯋꯥꯔꯧꯔꯕ꯭ꯔꯣ?" "ꯑꯗꯨꯒꯤ ꯅꯠꯇꯦ ꯏꯟꯗꯣꯝꯆꯥ, ꯈꯨꯔꯥꯇꯣꯟꯅ ꯈꯪꯂꯕꯗꯤ ꯏꯟꯗꯣꯝꯆꯥꯗ ꯑꯃꯨꯛ ꯉꯥꯡꯕꯤꯒꯅꯤ ꯍꯥꯏꯗꯨꯅ ꯇꯧꯕꯅꯦ꯫" "ꯀꯩꯒꯤ ꯉꯥꯡꯗꯣꯏꯅꯣ? ꯏꯟꯗꯣꯝꯆꯥꯅꯗꯤꯅꯦ ꯅꯆꯤꯟ ꯅꯅꯥꯎ ꯑꯅꯤꯕꯨ ꯑꯩꯅ ꯍꯦꯛ ꯄꯣꯛꯄ ꯏꯆꯥꯅꯤ ꯈꯜꯂꯤꯕꯅꯤ꯫ ꯅꯪꯅ ꯏꯟꯁꯥꯡ ꯑꯁꯦ ꯂꯧꯍꯧꯗꯕ ꯊꯣꯛꯂꯕꯗꯤ ꯏꯟꯗꯣꯝꯆꯥ ꯌꯥꯝꯅ ꯅꯨꯡꯉꯥꯏꯔꯔꯣꯏ꯫" "ꯐꯔꯦ ꯏꯟꯗꯣꯝꯆꯥ, ꯏꯟꯗꯣꯝꯆꯥꯅ ꯄꯨꯔꯛꯄ ꯏꯟꯁꯥꯡ ꯑꯗꯣ ꯑꯩ ꯂꯧꯔꯒꯦ꯫" ꯆꯅꯨꯍꯦꯟꯕꯤꯁꯨ ꯏꯟꯁꯥꯡ ꯑꯗꯨ ꯂꯧꯔꯝꯃꯤ꯫ ꯃꯦꯃꯤꯆꯥꯁꯨ ꯆꯠꯈ꯭ꯔꯦ꯫ ꯊꯧꯕ ꯃꯆꯦꯅ ꯃꯈꯨꯠꯇ ꯇꯦꯡꯀꯣꯠ ꯑꯃ ꯄꯥꯏꯗꯨꯅ ꯆꯪꯂꯛꯄꯗꯨ ꯎꯕꯗ, "ꯆꯦ, ꯀꯩ ꯏꯟꯖꯥꯡꯅꯣ?" "ꯏꯟꯗꯣꯝꯆꯥꯅꯅꯦ ꯃꯣꯏꯒꯤ ꯌꯦꯟ ꯊꯣꯡꯉꯦ ꯍꯥꯏꯗꯨꯅ ꯄꯤꯔꯝꯕꯅꯦ꯫" "ꯌꯦꯟ ꯊꯣꯡꯕ ꯑꯣꯏꯗꯤ ꯍꯥꯎꯅꯤꯍꯦ꯫ ꯌꯦꯟ ꯊꯣꯡꯕ ꯆꯥꯔꯛꯇꯕ ꯌꯥꯝ ꯀꯨꯏꯔꯦꯀꯣ ꯏꯆꯦ꯫" ꯆꯅꯨꯍꯦꯟꯕꯤ ꯃꯧꯄ꯭ꯋꯥꯒꯤ ꯋꯥꯗꯨ ꯇꯥꯕꯗ ꯌꯥꯝꯅ ꯅꯨꯡꯉꯥꯏꯖꯔꯝꯗꯦ꯫ "ꯀꯨꯏꯔꯦ꯫ ꯁꯦ, ꯌꯦꯟ ꯊꯣꯡꯕꯁꯦ ꯁꯤꯒ ꯑꯣꯏꯅ ꯆꯥꯔꯣ꯫" ꯊꯧꯕꯗꯨ ꯌꯦꯟ ꯊꯣꯡꯕ ꯑꯗꯨꯒ ꯆꯥꯛꯀ ꯆꯥꯔꯝꯃꯤ꯫ ꯌꯦꯟ ꯃꯔꯨ ꯐꯥꯎꯕ ꯂꯦꯝꯅ ꯊꯥꯔꯝꯗꯦ꯫ "ꯏꯆꯦ, ꯌꯦꯟ ꯊꯣꯡꯕꯁꯦ ꯌꯥꯝ ꯍꯥꯎꯋꯦ꯫ ꯏꯆꯦꯁꯨ ꯆꯥꯎ꯫" "ꯏꯆꯦꯗꯤ ꯆꯥꯅꯤꯡꯗ꯭ꯔꯦ꯫ ꯅꯪ ꯑꯗꯨꯝ ꯆꯥꯔꯣ꯫" "ꯀꯩꯒꯤ ꯆꯥꯅꯤꯡꯗ꯭ꯔꯤꯅꯣ ꯏꯆꯦ? ꯑꯁꯨꯛ ꯍꯥꯎꯕ ꯏꯟꯖꯥꯡꯁꯤꯕꯨ ꯏꯆꯦꯅ ꯆꯥꯅꯤꯡꯗ꯭ꯔꯗꯤ ꯑꯩꯅ ꯂꯣꯏ ꯆꯥꯊꯣꯛꯀꯦ꯫" ꯑꯁꯤ ꯍꯥꯏꯗꯨꯅ ꯄꯥꯛꯊꯗꯨꯅ ꯆꯥꯛ ꯑꯗꯨ ꯀꯤꯠ ꯀꯤꯠ ꯅꯝꯗꯨꯅ ꯆꯥꯔꯝꯃꯤ꯫ ꯇꯦꯡꯀꯣꯠꯇ ꯄꯛꯂꯤꯕ ꯏꯟꯁꯥꯡ ꯈꯔ ꯑꯗꯨ ꯄꯥꯝꯃꯨꯔꯗꯨꯅ ꯇꯦꯡꯀꯣꯠꯇꯨꯗ ꯆꯥꯛ ꯈꯔ ꯇꯣꯠꯁꯤꯟꯗꯨꯅ ꯆꯥꯔꯝꯃꯤ꯫ ꯆꯅꯨ ꯍꯦꯟꯕꯤꯗꯤ ꯃꯧꯄꯥꯒꯤ ꯃꯇꯧꯗꯨ ꯎꯕꯗ ꯃꯤꯠꯇꯒꯤ ꯄꯤ ꯇꯥꯈꯤꯕ ꯈꯪꯍꯧꯗꯦ꯫ ꯑꯁꯨꯝꯅ ꯆꯥꯛ ꯏꯁꯤꯡ ꯇꯣꯛꯇꯨꯅ ꯃꯆꯦꯟ ꯃꯧꯄꯥꯗꯨ ꯄꯣꯊꯥꯅꯕ ꯇꯧꯔꯝꯃꯤ꯫ ꯊꯧꯕꯅ ꯃꯆꯦꯗ ꯌꯦꯡꯗꯨꯅ, "ꯆꯦ, ꯉꯁꯤꯗꯤ ꯋꯥꯔꯤ ꯂꯤꯕꯤꯌꯨ, ꯑꯗꯨꯒ ꯇꯨꯝꯒꯦ꯫" "ꯍꯣꯏ, ꯍꯣꯏ, ꯏꯆꯦ ꯋꯥꯔꯤ ꯂꯤꯕꯤꯒꯦ꯫" ꯑꯁꯨꯝꯅ ꯆꯅꯨ ꯍꯦꯟꯕꯤ ꯋꯥꯔꯤ ꯂꯤꯗꯨꯅ ꯃꯧꯄꯥꯕꯨ ꯇꯨꯝꯕ ꯊꯦꯝꯂꯝꯃꯤ꯫ ꯊꯧꯕꯁꯨ ꯃꯆꯦꯅ ꯂꯤꯔꯤꯕ ꯋꯥꯔꯤꯗꯨ ꯇꯥꯅ ꯇꯥꯅ ꯇꯨꯝꯊꯈꯤꯔꯝꯃꯤ꯫ ꯑꯁꯨꯝꯅ ꯅꯨꯃꯤꯠ ꯑꯗꯨꯃ ꯍꯧꯈꯤ꯫ ꯆꯅꯨ ꯍꯦꯟꯕꯤ ꯅꯨꯃꯤꯠ ꯊꯣꯛꯇ꯭ꯔꯤꯉꯩ ꯍꯧꯒꯠꯇꯨꯅ ꯏꯃꯨꯡꯒꯤ ꯊꯕꯛ ꯏꯪꯈꯥꯡ ꯂꯣꯏꯁꯤꯜꯂꯝꯃꯤ꯫ ꯊꯧꯕꯗꯤ ꯀꯟꯅ ꯇꯨꯝꯂꯤ꯫ ꯆꯅꯨ ꯍꯦꯟꯕꯤ ꯏꯔꯨ ꯃꯥꯏꯊꯖꯗꯨꯅ ꯆꯥꯛꯈꯨꯝꯗ ꯆꯪꯗꯨꯅ ꯆꯥꯛ ꯊꯣꯡꯂꯝꯃꯤ꯫ ꯊꯧꯕꯁꯨ ꯍꯧꯒꯠꯂꯛꯂꯝꯃꯤ꯫ ꯃꯈꯨꯠ ꯃꯆꯥ ꯑꯅꯤꯗꯨꯅ ꯃꯃꯤꯠꯇꯨ ꯅꯣꯏꯗꯨꯅ ꯆꯥꯛꯈꯨꯝꯗ ꯆꯪꯂꯛꯏ꯫ ꯆꯅꯨ ꯍꯦꯟꯕꯤ ꯃꯧꯄꯥ ꯎꯕꯗ, "ꯅꯅꯥꯎ, ꯅꯆꯤꯟ ꯅꯌꯥ ꯁꯦꯡꯗꯣꯛꯂꯨꯔꯣ, ꯑꯗꯨꯒꯅꯦ ꯆꯥꯛ ꯆꯥꯅꯅꯕ ꯇꯧꯔꯁꯦ꯫" "ꯍꯣꯏ ꯆꯦ꯫" ꯊꯧꯕꯗꯨ ꯃꯅꯤꯡ ꯊꯣꯡ ꯑꯗꯨꯗ ꯊꯣꯛꯈꯤ, ꯑꯗꯨꯒ ꯃꯆꯤꯟ ꯃꯌꯥ ꯁꯦꯡꯕ ꯂꯣꯏꯗꯨꯅ ꯆꯥꯛꯈꯨꯝꯗ ꯆꯪꯂꯛꯏ꯫ ꯆꯅꯨ ꯍꯦꯟꯕꯤꯁꯨ ꯆꯥꯛꯇꯨ ꯊꯤꯔꯝꯃꯤ꯫ ꯃꯆꯤꯟ ꯃꯅꯥꯎ ꯑꯅꯤꯗꯨ ꯍꯥꯎꯕ ꯍꯥꯎꯇꯕ ꯊꯤꯗꯅ ꯆꯥꯛꯇꯨ ꯆꯥꯔꯝꯃꯤ꯫ ꯆꯅꯨ ꯍꯦꯟꯕꯤ ꯆꯥꯛ ꯇꯣꯛꯂꯗꯨꯅ ꯀꯣꯜ ꯂꯨꯈꯥꯛꯁꯤꯡ ꯑꯗꯨ ꯐꯦꯡꯗꯣꯛꯂꯝꯂꯒ ꯃꯧꯄꯥ ꯅꯨꯄꯥꯕꯨ ꯐꯖꯅ ꯂꯩꯔꯝꯃꯨ, ꯏꯆꯦ ꯊꯕꯛ ꯆꯠꯂꯨꯈꯤꯒꯦ ꯍꯥꯏꯗꯨꯅ ꯍꯥꯏꯔꯝꯃꯤ꯫ ꯑꯁꯨꯝꯅ ꯆꯅꯨ ꯍꯦꯟꯕꯤ ꯊꯕꯛ ꯃꯐꯝꯗ ꯂꯥꯛꯂꯝꯃꯤ꯫ ꯂꯤꯛꯂꯥꯏꯗꯤ ꯍꯥꯟꯅꯅ ꯂꯥꯛꯇꯨꯅ ꯂꯩꯔꯝꯃꯤ꯫ ꯆꯅꯨ ꯍꯦꯟꯕꯤꯅ, "ꯅꯨꯄꯤꯁꯦ ꯉꯁꯤꯗꯤ ꯌꯥꯝ ꯉꯟꯅ ꯂꯥꯛꯏꯀꯣ꯫" ꯂꯤꯛꯂꯥꯏꯅ, "ꯍꯣꯏ ꯕꯦꯝꯃ, ꯑꯩꯈꯣꯏꯗꯤ ꯃꯄꯨꯅ ꯆꯥꯟꯗꯕꯅꯤꯅꯅꯦ, ꯅꯣꯡ ꯐꯥꯗꯣꯛ ꯊꯦꯡꯅ ꯂꯥꯛꯄꯗ ꯉꯥꯡꯉꯤ꯫ ꯅꯪꯗꯤ ꯃꯄꯨꯅ ꯆꯥꯟꯕꯤꯅꯤꯅ ꯊꯦꯡꯅ ꯂꯥꯛꯂꯕꯁꯨ ꯀꯩꯝꯇ ꯉꯥꯡꯕꯤꯗꯦ꯫" ꯂꯤꯛꯂꯥꯏꯅ ꯀꯣꯆꯤ ꯀꯣꯠ ꯀꯣꯠꯇꯨꯅ ꯉꯥꯡꯂꯤꯕꯗꯨ ꯆꯅꯨ ꯍꯦꯟꯕꯤꯁꯨ ꯈꯪꯗꯕ ꯅꯠꯇꯦ, ꯑꯗꯨꯕꯨ ꯀꯔꯤꯁꯨ ꯈꯟꯗꯕ ꯁꯥꯗꯨꯅ ꯂꯩꯔꯝꯃꯤ꯫ ꯑꯁꯨꯝꯅ ꯃꯈꯣꯏ ꯑꯅꯤ ꯆꯪꯗꯨꯅ ꯆꯥꯛ ꯊꯣꯡꯂꯝꯃꯤ꯫ ꯆꯅꯨ ꯍꯦꯟꯕꯤꯅ ꯊꯣꯡꯕ ꯍꯥꯎꯏ ꯍꯥꯏꯗꯨꯅ ꯃꯄꯨꯅ ꯆꯅꯨ ꯍꯦꯟꯕꯤꯅ ꯑꯌꯥꯝꯕꯅ ꯊꯣꯡꯍꯜꯂꯝꯃꯤ꯫ ꯆꯅꯨ ꯍꯦꯟꯕꯤꯒ ꯂꯤꯛꯂꯥꯏꯒꯅ ꯆꯥꯛ ꯊꯣꯡꯂꯤꯉꯩ ꯈꯨꯂꯥꯛꯄꯤꯅ ꯆꯅꯨ ꯍꯦꯟꯕꯤꯕꯨ ꯀꯧꯔꯝꯃꯤ꯫ ꯆꯅꯨ ꯍꯦꯟꯕꯤꯅ, "ꯂꯤꯛꯂꯥꯏ, ꯏꯔꯣꯟꯕꯁꯦ ꯅꯪ ꯑꯃꯨꯛꯇ ꯂꯣꯟꯕꯤꯔꯝꯃꯨ꯫ ꯈꯨꯂꯥꯛꯄꯤꯅ ꯀꯧꯔ ꯃꯥꯜꯂꯦ, ꯀꯩꯒꯤꯅꯣ ꯑꯃꯨꯛꯇ ꯍꯪꯂꯨꯈꯤꯒꯦ꯫" ꯂꯤꯛꯂꯥꯏ ꯃꯆꯤꯟꯗꯨ ꯄꯩꯔꯞ ꯇꯧꯗꯨꯅ, "ꯍꯣꯏ꯫" ꯆꯅꯨꯍꯦꯟꯕꯤ ꯍꯧꯒꯠꯇꯨꯅ ꯈꯨꯂꯥꯛꯄꯤꯒꯤ ꯃꯅꯥꯛꯇ ꯂꯥꯛꯂꯝꯃꯤ꯫ ꯈꯨꯂꯥꯛꯄꯤꯅ, "ꯆꯅꯨꯍꯦꯟꯕꯤ, ꯅꯪ ꯑꯉꯥꯡꯁꯦ ꯑꯃꯨꯛꯇ ꯄꯝꯃꯨꯁꯦ꯫ ꯆꯥꯛꯇꯣ ꯂꯤꯛꯂꯥꯏ ꯅꯃꯥꯏꯅ ꯊꯣꯡꯖꯔꯅꯤ꯫ ꯑꯉꯥꯡꯁꯤꯁꯨꯅꯦ, ꯃꯃꯥ ꯑꯩꯉꯣꯟꯗꯒꯤ ꯅꯪꯒꯅ ꯍꯦꯟꯅ ꯆꯥꯟꯅꯩ ꯇꯧꯔꯤꯁꯦ꯫" "ꯍꯣꯏ ꯈꯨꯂꯥꯛꯄꯤ꯫ ꯕꯨꯡꯉꯣ, ꯂꯥꯛꯑꯣ, ꯆꯦꯆꯦ ꯄꯝꯃꯒꯦ꯫" ꯆꯅꯨꯍꯦꯟꯕꯤꯅ ꯃꯈꯨꯠ ꯇꯤꯡꯊꯣꯛꯄꯗ ꯑꯉꯥꯡ ꯑꯗꯨ ꯃꯃꯥꯗꯒꯤ ꯆꯣꯡꯊꯔꯛꯏ꯫ ꯆꯅꯨꯍꯦꯟꯕꯤꯅ ꯑꯉꯥꯡ ꯑꯗꯨ ꯄꯝꯂꯝꯃꯤ꯫ ꯆꯅꯨꯍꯦꯟꯕꯤ ꯑꯉꯥꯡ ꯑꯗꯨ ꯄꯝꯕꯗ ꯑꯉꯥꯡ ꯑꯗꯨ ꯀꯞꯄ ꯐꯔꯝꯃꯤ꯫ ꯈꯨꯂꯥꯛꯄꯤ ꯅꯣꯛꯂꯒ, "ꯌꯦꯡꯉꯨꯅꯦ ꯃꯁꯦ, ꯃꯁꯤ ꯑꯉꯥꯡꯁꯦ ꯆꯅꯨꯍꯦꯟꯕꯤꯅ ꯄꯝꯂꯒ ꯀꯞꯄ ꯐꯈꯤꯅꯤ꯫ ꯑꯗꯣ ꯆꯅꯨꯍꯦꯟꯕꯤ, ꯏꯟꯗꯣꯝꯆꯥ ꯉꯥꯏꯍꯥꯛ ꯄꯣꯊꯥꯔꯨꯈꯤꯒꯦ꯫" "ꯍꯣꯏ ꯈꯨꯂꯥꯛꯄꯤ꯫" ꯈꯨꯂꯥꯛꯄꯤ ꯑꯗꯨꯁꯨ ꯇꯨꯝꯕ ꯆꯪꯈꯤꯔꯝꯃꯤ꯫ ꯆꯅꯨꯍꯦꯟꯕꯤꯁꯨ ꯑꯉꯥꯡ ꯂꯛꯅꯔꯤ꯫ ꯑꯁꯨꯝꯅ ꯃꯇꯝ ꯈꯔ ꯍꯧꯈ꯭ꯔꯦ꯫ ꯆꯅꯨꯍꯦꯟꯕꯤ ꯊꯕꯛ ꯍꯜꯂꯛꯇꯨꯅ ꯏꯃꯨꯡꯗ ꯆꯪꯂꯛꯏ꯫ ꯑꯗꯨꯕꯨ ꯃꯅꯥꯎꯅꯨꯄꯥ ꯊꯧꯕꯗꯤ ꯌꯨꯝꯗ ꯂꯩꯔꯝꯗꯦ꯫ ꯆꯅꯨꯍꯦꯟꯕꯤ ꯃꯧꯄ꯭ꯋꯥꯕꯨ ꯀꯧꯔꯝꯃꯤ꯫ "ꯃꯁꯤ ꯑꯉꯥꯡꯁꯤꯕꯨ ꯀꯗꯥꯏꯗ ꯑꯃꯨꯛ ꯆꯠꯈ꯭ꯔꯕꯖꯥꯠꯅꯣ? ꯅꯅꯥꯎ! ꯅꯅꯥꯎ!" ꯆꯅꯨꯍꯦꯟꯕꯤꯅ ꯑꯗꯨꯝꯅ ꯀꯧꯔꯤꯉꯩ ꯊꯧꯕꯗꯨ ꯊꯣꯡꯒꯥꯜꯂꯣꯝꯗꯒꯤ ꯀꯞ ꯀꯞꯇꯨꯅ ꯆꯪꯂꯛꯏ꯫ ꯆꯅꯨꯍꯦꯟꯕꯤ ꯃꯧꯄ꯭ꯋꯥꯅ ꯀꯞꯇꯨꯅ ꯆꯪꯂꯛꯄꯗꯨ ꯎꯕꯗ, "ꯅꯅꯥꯎ, ꯀꯩꯗꯧꯔꯦ ꯅꯪꯅ ꯑꯃꯨꯛ ꯀꯞꯂꯒ ꯆꯪꯂꯛꯂꯕꯗꯤ?" ꯊꯧꯕ ꯀꯞ ꯀꯞꯇꯨꯅ ꯃꯆꯦꯗ ꯄꯥꯎ ꯇꯝꯂꯝꯃꯤ꯫ "ꯆꯦ, ꯏꯄꯨ ꯈꯣꯃꯩꯍꯣꯏꯒꯤ ꯍꯩꯅꯧꯗꯣ ꯆꯥꯅꯤꯡꯃꯟꯗꯅ ꯑꯃ ꯍꯦꯛꯂꯨꯕꯅꯤ꯫ ꯑꯗꯨꯒ ꯏꯄꯨ ꯈꯣꯃꯩꯅ ꯃꯥꯒꯤ ꯆꯩꯁꯨꯗꯨꯅ ꯀꯜꯂꯛꯏꯕ꯫" "ꯅꯪꯕꯨ ꯀꯔꯤꯒꯤ ꯍꯦꯛꯂꯨꯔꯤꯕꯅꯣ? ꯏꯆꯦꯅ ꯌꯨꯝꯗꯒꯤ ꯆꯠꯊꯣꯛꯀꯅꯨꯀꯣ ꯍꯥꯏꯕ ꯅꯠꯇ꯭ꯔꯣ?" "ꯏꯆꯦ, ꯏꯆꯦꯗꯤ ꯊꯦꯡꯉ ꯐꯥꯎꯕ ꯍꯜꯂꯛꯇꯦ꯫ ꯉꯁꯥꯏꯁꯨ ꯆꯥꯛ ꯄꯨꯛ ꯊꯟꯅ ꯄꯤꯖꯗꯦ꯫ ꯍꯩꯅꯧꯗꯣ ꯆꯥꯔꯗꯤ ꯆꯥꯛ ꯂꯥꯝꯕꯁꯨ ꯐꯔꯅꯤ꯫ ꯑꯗꯨꯅ ꯍꯦꯛꯎꯕꯅꯦ ꯏꯆꯦ꯫" "ꯍꯌꯦꯡꯈꯩꯗꯤ ꯍꯦꯛꯀꯅꯨꯀꯣ ꯅꯅꯥꯎ꯫" "ꯍꯣꯏ ꯏꯆꯦ, ꯍꯦꯛꯑꯔꯣꯏ꯫ ꯑꯗꯣ ꯏꯆꯦ, ꯑꯩ ꯆꯥꯛ ꯂꯥꯝꯃꯦ꯫" "ꯂꯥꯛꯑꯣ, ꯂꯥꯛꯑꯣ, ꯏꯃꯨꯡꯗ ꯆꯪꯉꯁꯦ꯫ ꯏꯆꯦ ꯆꯥꯛ ꯊꯣꯡꯂꯒꯦ꯫" "ꯍꯣꯏ ꯏꯆꯦ꯫" ꯃꯆꯤꯟ ꯃꯅꯥꯎꯗꯨ ꯏꯃꯨꯡꯗ ꯆꯪꯃꯤꯟꯅꯔꯛꯏ꯫ ꯆꯅꯨꯍꯦꯟꯕꯤꯅ ꯆꯥꯛ ꯊꯣꯡꯗꯨꯅ ꯃꯆꯤꯟ ꯃꯅꯥꯎꯗꯨ ꯆꯥꯃꯤꯟꯅꯗꯨꯅ ꯉꯟꯅ ꯇꯨꯝꯂꯝꯃꯤ꯫ ꯑꯁꯨꯝꯅ ꯅꯨꯃꯤꯠꯇꯨꯁꯨ ꯍꯧꯈꯤ꯫ ꯆꯅꯨꯍꯦꯟꯕꯤꯁꯨ ꯃꯥꯒꯤ ꯃꯊꯧ ꯂꯣꯏꯁꯤꯟꯕ ꯂꯣꯏꯔꯗꯨꯅ ꯊꯕꯛ ꯂꯥꯛꯂꯝꯃꯤ꯫ ꯍꯥꯟꯅꯒꯨꯝ ꯃꯥꯒꯤ ꯊꯕꯛ ꯑꯗꯨ ꯑꯗꯨꯃꯛ ꯇꯧꯔꯝꯃꯤ꯫ ꯈꯨꯂꯥꯛꯄꯤ ꯃꯥꯒꯤ ꯁꯅꯥ ꯂꯤꯛꯀꯣꯟ ꯃꯌꯥꯝꯗꯨ ꯂꯣꯏꯅ ꯄꯨꯊꯣꯛꯇꯨꯅ ꯌꯦꯡꯂꯤꯉꯩ ꯂꯤꯛꯂꯥꯏꯗꯨ ꯆꯥ ꯄꯨꯗꯨꯅ ꯆꯪꯂꯛꯏ꯫ "ꯏꯃꯥ ꯈꯨꯂꯥꯛꯄꯤ, ꯆꯥ꯫" "ꯌꯥꯔꯦ, ꯌꯥꯔꯦ, ꯊꯝꯃꯣ, ꯊꯝꯃꯣ꯫ ꯂꯤꯛꯂꯥꯏ ꯈꯨꯂꯥꯛꯄꯤꯒꯤ ꯁꯅꯥꯁꯤꯡ ꯑꯗꯨ ꯎꯕꯗ ꯁꯅꯥꯁꯤꯡ ꯑꯗꯨ ꯄꯥꯝꯂꯝꯃꯤ꯫ "ꯏꯃꯥ ꯈꯨꯂꯥꯛꯄꯤꯒꯤ ꯁꯅꯥꯁꯤꯡꯁꯦ ꯌꯥꯝ ꯌꯥꯝꯃꯤ꯫ ꯁꯅꯥꯁꯤꯡꯁꯦ ꯂꯣꯏꯅꯁꯨ ꯐꯖꯩ꯫" "ꯂꯣꯏꯅ ꯐꯖꯕꯅꯤ꯫ ꯅꯈꯣꯏ ꯏꯄꯥ ꯈꯨꯂꯥꯛꯄꯅ ꯁꯥꯕꯤꯔꯤꯕ ꯉꯥꯛꯇꯅꯤ꯫ ꯁꯤꯒꯤ ꯂꯤꯛꯁꯤꯅꯅꯦ ꯍꯟꯗꯛ ꯁꯥꯕꯅꯤ꯫" ꯂꯤꯛꯂꯥꯏꯒ ꯈꯨꯂꯥꯛꯄꯤ ꯑꯗꯨꯒ ꯂꯤꯛ ꯌꯦꯡꯂꯝꯃꯤ꯫ ꯉꯥꯏꯍꯥꯛ ꯂꯩꯕꯒ ꯂꯤꯛꯂꯥꯏꯁꯨ ꯊꯣꯛꯈ꯭ꯔꯦ꯫ ꯂꯤꯛꯂꯥꯏ ꯃꯊꯟꯇ ꯋꯥꯈꯜ ꯀꯌꯥ ꯑꯃ ꯈꯜꯂꯝꯃꯤ꯫ "ꯈꯨꯂꯥꯛꯄꯤꯒꯤ ꯂꯤꯛꯇꯨ ꯍꯨꯔꯥꯜꯂꯒ ꯆꯅꯨ ꯍꯦꯟꯕꯤꯅ ꯅꯨꯡꯇꯤꯒꯤ ꯄꯨꯔꯛꯄ ꯈꯥꯎ ꯑꯗꯨꯗ ꯍꯥꯞꯆꯤꯜꯂꯒꯦ꯫ ꯑꯗꯨ ꯑꯣꯏꯔꯕꯗꯤ ꯈꯨꯂꯥꯛꯄꯤꯒ ꯈꯨꯂꯥꯛꯄꯒꯅ ꯆꯅꯨ ꯍꯦꯟꯕꯤꯕꯨ ꯁꯥꯎꯔꯅꯤ꯫" ꯑꯁꯨꯝꯅ ꯈꯟꯗꯨꯅ ꯂꯤꯛꯂꯥꯏ ꯑꯗꯨ ꯃꯕꯨꯛ ꯃꯅꯨꯡꯗ ꯅꯣꯛꯂꯝꯃꯤ꯫ ꯑꯁꯨꯝꯅ ꯂꯤꯛꯂꯥꯏꯗꯨ ꯇꯥꯟꯖꯥ ꯉꯥꯏꯗꯨꯅ ꯈꯨꯂꯥꯛꯄꯤꯒꯤ ꯂꯤꯛ ꯑꯗꯨ ꯍꯨꯔꯥꯟꯗꯨꯅ ꯆꯅꯨ ꯍꯦꯟꯕꯤꯒꯤ ꯈꯥꯎ ꯑꯗꯨꯗ ꯇꯨꯃꯤꯟꯅ ꯍꯥꯞꯆꯤꯜꯂꯝꯃꯤ꯫ ꯑꯗꯨꯒ ꯆꯅꯨ ꯍꯦꯟꯕꯤꯅ ꯇꯧꯔꯤꯕ ꯊꯕꯛ ꯑꯗꯨꯗ ꯃꯥꯁꯨ ꯌꯥꯎꯁꯤꯜꯂꯛꯏ꯫ ꯂꯤꯛꯂꯥꯏꯅ, "ꯏꯇꯥ ꯆꯅꯨ ꯍꯦꯟꯕꯤ, ꯉꯁꯤꯗꯤ ꯏꯁꯥꯁꯦ ꯏꯅꯨꯡ ꯅꯨꯡꯉꯥꯏꯇꯦ꯫ ꯅꯪꯅ ꯏꯃꯥ ꯈꯨꯂꯥꯛꯄꯤꯒꯤ ꯃꯅꯥꯛꯇ ꯆꯠꯂꯒ ꯑꯩꯗꯣ ꯉꯁꯤꯗꯤ ꯈꯔ ꯉꯟꯅ ꯍꯟꯈ꯭ꯔꯒꯦꯅ ꯑꯃꯨꯛꯇ ꯍꯥꯏꯕꯤꯒꯦꯔꯥ?" ꯆꯅꯨ ꯍꯦꯟꯕꯤꯅ, "ꯍꯥꯏꯕꯗꯤ ꯍꯥꯏꯕꯤꯔꯨꯒꯦ꯫ ꯑꯗꯣ ꯅꯪꯕꯨ ꯅꯁꯥ ꯀꯌꯥꯝ ꯀꯟꯅ ꯉꯝꯗ꯭ꯔꯒꯦ?" "ꯈꯪꯗꯤꯌꯦ, ꯂꯣꯛ ꯂꯥꯏꯍꯧ ꯇꯧꯗꯣꯔꯤꯕ꯭ꯔꯥ?" "ꯍꯣꯏ, ꯍꯣꯏ, ꯐꯔꯦꯁꯦ ꯏꯇꯥ, ꯑꯩ ꯏꯃꯥ ꯈꯨꯂꯥꯛꯄꯤꯗ ꯍꯥꯏꯕꯤꯔꯨꯔꯒꯦ꯫ ꯏꯃꯥ ꯈꯨꯂꯥꯛꯄꯤꯅꯁꯨ ꯑꯗꯨꯝ ꯌꯥꯔꯛꯀꯅꯤꯗ꯫" ꯆꯅꯨ ꯍꯦꯟꯕꯤ ꯃꯥꯒꯤ ꯇꯧꯔꯤꯕ ꯊꯕꯛꯇꯨ ꯊꯥꯗꯣꯛꯇꯨꯅ ꯈꯨꯂꯥꯛꯄꯤꯒꯤ ꯀꯥꯗ ꯆꯪꯂꯛꯏ꯫ ꯆꯅꯨ ꯍꯦꯟꯕꯤꯅ ꯀꯥꯗ ꯆꯪꯂꯛꯄꯗ ꯈꯨꯂꯥꯛꯄꯤꯗꯨ ꯃꯆꯥ ꯀꯣꯟꯗꯨꯅ ꯅꯨꯡꯉꯥꯏꯅ ꯇꯨꯝꯗꯨꯅ ꯂꯩꯔꯝꯃꯤ꯫ ꯆꯅꯨ ꯍꯦꯟꯕꯤ ꯋꯥꯈꯜꯗ ꯈꯜꯂꯤ, "ꯍꯣꯔꯦꯟ ꯏꯃꯥ ꯈꯨꯂꯥꯛꯄꯤꯁꯦ ꯇꯨꯝꯕ ꯍꯧꯒꯠꯂꯒ ꯑꯣꯏꯅ ꯐꯖꯅ ꯍꯥꯏꯔꯒꯦ꯫" ꯑꯁꯤ ꯈꯟꯅ ꯆꯅꯨ ꯍꯦꯟꯕꯤ ꯃꯥꯏ ꯂꯩꯗꯨꯅ ꯆꯠꯀꯦ ꯇꯧꯕꯒ ꯈꯨꯂꯥꯛꯄꯤ ꯑꯗꯨ ꯃꯤꯀꯞ ꯊꯣꯔꯛꯄꯒ ꯃꯄꯥ ꯆꯥꯅꯔꯝꯃꯤ꯫ ꯈꯨꯂꯥꯛꯄꯤ ꯑꯗꯨꯁꯨ ꯆꯅꯨ ꯍꯦꯟꯕꯤꯅ ꯃꯥꯒꯤ ꯀꯥꯗ ꯂꯩꯔꯝꯕꯗꯨ ꯎꯕꯗ ꯉꯛꯅ, "ꯆꯅꯨ ꯍꯦꯟꯕꯤ, ꯅꯪꯕꯨ ꯀꯔꯤ ꯍꯥꯏꯒꯦ ꯍꯥꯏꯕꯅꯣ?" "ꯏꯃꯥ ꯈꯨꯂꯥꯛꯄꯤ, ꯂꯤꯛꯂꯥꯏ ꯃꯁꯥ ꯅꯨꯡꯉꯥꯏꯇꯦ꯫ ꯉꯁꯤꯗꯤ ꯈꯔ ꯉꯟꯅ ꯍꯟꯈ꯭ꯔꯒꯦꯅ ꯍꯥꯏꯌꯦ꯫" "ꯑꯣ, ꯑꯣ, ꯃꯁꯥ ꯅꯨꯡꯉꯥꯏꯇ꯭ꯔꯗꯤꯅꯦ, ꯍꯜꯂꯣ ꯍꯥꯏꯌꯨ꯫" "ꯍꯣꯏ, ꯏꯃꯥ ꯈꯨꯂꯥꯛꯄꯤ꯫" ꯆꯅꯨ ꯍꯦꯟꯕꯤꯁꯨ ꯆꯠꯈ꯭ꯔꯦ꯫ ꯈꯨꯂꯥꯛꯄꯤꯁꯨ ꯍꯤꯞꯂꯝꯕꯗꯒꯤ ꯍꯧꯒꯠꯂꯛꯏ꯫ ꯃꯥꯒꯤ ꯎꯄꯨ ꯍꯥꯡꯗꯨꯅ ꯂꯩꯔꯤꯕꯗꯨ ꯈꯨꯂꯥꯛꯄꯤꯅ ꯎꯔꯝꯃꯤ꯫ ꯈꯨꯂꯥꯛꯄꯤ ꯐꯃꯨꯡꯗꯒꯤ ꯀꯨꯝꯊꯗꯨꯅ ꯎꯄꯨ ꯃꯅꯥꯛꯇ ꯆꯪꯁꯤꯜꯂꯤ꯫ ꯑꯗꯨꯒ ꯌꯦꯡꯕ ꯃꯇꯝꯗꯗꯤ ꯃꯥꯒꯤ ꯁꯥꯕꯗ ꯉꯥꯏꯔꯤꯕ ꯁꯅꯥꯒꯤ ꯂꯤꯛ ꯑꯗꯨ ꯌꯥꯎꯔꯝꯗ꯭ꯔꯦ꯫ ꯃꯗꯨ ꯎꯕꯗ ꯈꯨꯂꯥꯛꯄꯤꯗꯨ ꯃꯁꯥꯗꯨ ꯁ꯭ꯋꯥꯏ ꯂꯥꯎꯔꯝꯃꯤ꯫ ꯈꯨꯂꯥꯛꯄꯤꯅ ꯊꯤꯕ ꯌꯥꯕ ꯊꯤꯔꯕꯁꯨ ꯐꯪꯕ ꯀꯧꯕ ꯂꯩꯔꯝꯗꯦ꯫ ꯈꯨꯂꯥꯛꯄꯤꯅ ꯆꯅꯨ ꯍꯦꯟꯕꯤꯒ ꯂꯤꯛꯂꯥꯏꯒꯕꯨ ꯂꯥꯛꯅꯅꯕ ꯀꯧꯔꯝꯃꯤ꯫ ꯆꯅꯨ ꯍꯦꯟꯕꯤꯒ ꯂꯤꯛꯂꯥꯏꯒꯁꯨ ꯆꯪꯂꯛꯂꯝꯃꯤ꯫ ꯂꯤꯛꯂꯥꯏꯅ, "ꯏꯃꯥ ꯈꯨꯂꯥꯛꯄꯤ, ꯑꯩꯈꯣꯏꯕꯨ ꯀꯧꯕꯤꯕꯕꯨ?" ꯈꯨꯂꯥꯛꯄꯤ ꯆꯅꯨ ꯍꯦꯟꯕꯤꯒ ꯂꯤꯛꯂꯥꯏꯒꯗ ꯌꯦꯡꯗꯨꯅ, "ꯑꯩꯒꯤ ꯁꯅꯥꯒꯤ ꯂꯤꯛ ꯑꯃ ꯂꯩꯔꯝꯗ꯭ꯔꯦ꯫ ꯅꯈꯣꯏ ꯑꯅꯤꯕꯨ ꯎꯕ꯭ꯔꯣ?" ꯂꯤꯛꯂꯥꯏꯅ, "ꯏꯃꯥ ꯈꯨꯂꯥꯛꯄꯤ, ꯑꯩꯗꯤ ꯎꯗꯦ꯫ ꯆꯅꯨ ꯍꯦꯟꯕꯤꯗ ꯍꯪꯕꯤꯌꯨ꯫" "ꯏꯃꯥ ꯈꯨꯂꯥꯛꯄꯤ, ꯑꯩꯁꯨ ꯎꯗꯦ꯫ ꯎꯔꯕꯗꯤ ꯏꯃꯥ ꯈꯨꯂꯥꯛꯄꯤꯗ ꯁꯣꯏꯗꯅ ꯄꯤꯁꯤꯜꯂꯛꯀꯅꯤꯌꯦ꯫" ꯂꯤꯛꯂꯥꯏꯅ, "ꯏꯃꯥ ꯈꯨꯂꯥꯛꯄꯤꯅ ꯊꯥꯖꯕꯤꯗ꯭ꯔꯕꯁꯨ ꯑꯩꯈꯣꯏꯅ ꯄꯨꯔꯛꯄ ꯈꯥꯎ ꯑꯗꯨ ꯄꯨꯖꯔꯛꯀꯦ꯫ ꯏꯃꯥ ꯈꯨꯂꯥꯛꯄꯤꯅ ꯌꯦꯡꯕꯤꯌꯨ꯫" ꯑꯁꯨꯝꯅ ꯃꯥꯒꯤ ꯃꯥꯒꯤ ꯈꯥꯎꯗꯨ ꯄꯨꯔꯛꯇꯨꯅ ꯈꯨꯂꯥꯛꯄꯤꯗ ꯄꯤꯔꯝꯃꯤ꯫ ꯈꯨꯂꯥꯛꯄꯤꯅ ꯂꯤꯛꯂꯥꯏꯒꯤ ꯈꯥꯎ ꯑꯗꯨꯗ ꯃꯈꯨꯠ ꯍꯨꯝꯖꯤꯟꯗꯨꯅ ꯌꯦꯡꯂꯨꯕꯗ ꯌꯥꯎꯔꯝꯗꯦ꯫ ꯃꯊꯪ ꯆꯅꯨ ꯍꯦꯟꯕꯤꯒꯤ ꯈꯥꯎ ꯑꯗꯨꯗ ꯃꯈꯨꯠ ꯍꯨꯝꯖꯤꯟꯗꯨꯅ ꯌꯦꯡꯂꯨꯕꯗꯗꯤ ꯁꯅꯥꯒꯤ ꯂꯤꯛ ꯑꯗꯨ ꯊꯦꯡꯅꯔꯝꯃꯤ꯫ ꯈꯨꯂꯥꯛꯄꯤꯅ ꯆꯅꯨ ꯍꯦꯟꯕꯤꯒꯤ ꯈꯥꯎꯗꯒꯤ ꯂꯤꯛ ꯑꯗꯨ ꯄꯨꯊꯣꯔꯛꯏ꯫ ꯃꯗꯨ ꯎꯕꯗ ꯆꯅꯨ ꯍꯦꯟꯕꯤ ꯌꯥꯝꯅ ꯉꯛꯂꯝꯃꯤ, ꯂꯤꯛꯂꯥꯏꯗꯤ ꯌꯥꯝꯅ ꯍꯔꯥꯎꯔꯝꯃꯤ꯫ ꯈꯨꯂꯥꯛꯄꯤ ꯆꯅꯨ ꯍꯦꯟꯕꯤꯗ ꯁꯥꯎꯅ ꯌꯦꯡꯗꯨꯅ, "ꯅꯪꯕꯨ ꯑꯩꯈꯣꯏꯅ ꯀꯌꯥꯗ ꯂꯨꯅ ꯅꯨꯡꯁꯤꯅ ꯇꯧꯔꯨꯕ, ꯑꯗꯨꯒ ꯅꯪꯅ ꯏꯃꯨꯡ ꯑꯁꯤꯒꯤ ꯄꯣꯠ ꯍꯨꯔꯥꯟꯒꯦ ꯍꯥꯏꯅꯁꯨ ꯊꯧꯔꯥꯡꯖꯕ ꯁꯥꯏ꯫" ꯆꯅꯨ ꯍꯦꯟꯕꯤ ꯀꯞꯇꯨꯅ, "ꯏꯃꯥ ꯈꯨꯂꯥꯛꯄꯤ, ꯂꯤꯛ ꯑꯗꯨ ꯃꯇꯧ ꯀꯔꯝꯅ ꯑꯩꯒꯤ ꯈꯥꯎ ꯑꯁꯤꯗ ꯌꯥꯎꯔꯝꯂꯤꯕꯅꯣ ꯑꯩ ꯈꯪꯗꯤꯌꯦ꯫ ꯏꯃꯥ ꯈꯨꯂꯥꯛꯄꯤ, ꯂꯤꯛ ꯑꯁꯦ ꯑꯩꯅ ꯂꯧꯕ ꯅꯠꯆꯗꯤꯌꯦ꯫" ꯂꯤꯛꯂꯥꯏꯅ, "ꯂꯤꯛ ꯑꯁꯦ ꯅꯪꯅ ꯂꯧꯕ ꯅꯠꯇ꯭ꯔꯕꯗꯤ ꯂꯤꯛ ꯑꯁꯦ ꯃꯇꯧ ꯀꯔꯝꯅ ꯅꯪꯒꯤ ꯈꯥꯎꯗ ꯌꯥꯎꯔꯝꯂꯤꯕꯅꯣ? ꯑꯩꯗꯤ ꯅꯪꯕꯨ ꯏꯆꯝ ꯆꯝꯖꯕꯤ ꯑꯣꯏꯅ ꯈꯜꯂꯤ, ꯑꯗꯨꯒ ꯅꯪꯗꯤ ꯌꯥꯝ ꯉꯝꯃꯤꯅ꯫" ꯆꯅꯨ ꯍꯦꯟꯕꯤ ꯀꯞꯇꯨꯅ, "ꯂꯤꯛꯂꯥꯏ, ꯀꯩꯅꯣ ꯅꯪ ꯍꯥꯏꯗꯨꯕꯣ? ꯂꯤꯛꯁꯦ ꯑꯩꯅ ꯍꯨꯔꯥꯟꯕ ꯅꯠꯇꯤꯌꯦ꯫" ꯈꯨꯂꯥꯛꯄꯤ ꯁꯥꯎꯅ, "ꯉꯁꯤꯗꯒꯤꯗꯤ ꯅꯪ ꯌꯨꯝ ꯑꯁꯤꯗ ꯑꯃꯨꯛ ꯍꯟꯅ ꯊꯕꯛ ꯁꯨꯕ ꯂꯥꯛꯄ ꯌꯥꯔꯣꯏ꯫ ꯌꯥꯔꯦ, ꯆꯠꯈ꯭ꯔꯣ, ꯆꯠꯂꯣ꯫" ꯆꯅꯨ ꯍꯦꯟꯕꯤ ꯀꯞꯇꯨꯅ, "ꯏꯃꯥ ꯈꯨꯂꯥꯛꯄꯤ, ꯑꯩꯅ ꯍꯥꯏꯖꯔꯤꯕꯁꯦ ꯑꯁꯦꯡꯕꯅꯤ꯫ ꯂꯤꯛ ꯑꯁꯦ ꯑꯩꯅ ꯍꯨꯔꯥꯟꯕ ꯅꯠꯇꯦ꯫ ꯃꯇꯧ ꯀꯔꯝꯅ ꯑꯩꯒꯤ ꯈꯥꯎ ꯑꯁꯤꯗ ꯌꯥꯎꯔꯝꯂꯤꯕꯅꯣ ꯍꯥꯏꯕꯗꯣ ꯑꯩ ꯈꯪꯗꯕ ꯑꯁꯦꯡꯕꯅꯦ꯫" "ꯍꯩ, ꯇꯥꯅꯤꯡꯗꯦ, ꯆꯤꯟꯊꯤꯕꯤ, ꯍꯨꯔꯥꯟꯕꯤ, ꯅꯊꯤꯕꯣꯡꯁꯨ ꯊꯥꯛꯄꯤꯕ, ꯑꯗꯨꯒ ꯑꯩꯒꯤ ꯌꯨꯝꯗꯒꯤ ꯄꯣꯠ ꯍꯨꯔꯥꯟꯒꯦ ꯀꯥꯏꯅ ꯍꯣꯠꯅꯖꯕ ꯁꯥꯏ꯫ ꯍꯩ, ꯀꯅꯥ ꯀꯅꯥ ꯂꯩ? ꯍꯨꯔꯥꯟꯕꯤ ꯑꯁꯤꯕꯨ ꯃꯉꯛꯁꯝ ꯄꯥꯏꯗꯨꯅ ꯂꯥꯛꯇꯅ ꯏꯟꯊꯣꯛꯈꯣ꯫" ꯃꯤ ꯈꯔ ꯆꯪꯂꯛꯇꯨꯅ ꯆꯅꯨ ꯍꯦꯟꯕꯤꯕꯨ ꯌꯨꯝ ꯑꯗꯨꯗꯒꯤ ꯇꯥꯟꯊꯣꯛꯂꯝꯃꯤ꯫ ꯆꯅꯨꯍꯦꯟꯕꯤꯁꯨ ꯀꯞ ꯀꯞꯇꯨꯅ ꯆꯠꯈꯤꯔꯝꯃꯤ꯫ ꯆꯅꯨꯍꯦꯟꯕꯤ ꯑꯁꯨꯝ ꯂꯥꯛꯄꯅ ꯃꯌꯨꯝ ꯌꯧꯔꯛꯂꯝꯃꯤ꯫ ꯊꯧꯕꯁꯨ ꯁꯨꯃꯥꯡꯗ ꯃꯇꯣꯝꯇ ꯁꯥꯟꯅꯗꯨꯅ ꯂꯩꯔꯝꯃꯤ꯫ ꯊꯧꯕꯗꯨ ꯃꯆꯦ ꯎꯕꯗ, "ꯆꯦ, ꯉꯁꯤꯗꯤ ꯌꯥꯝ ꯉꯟꯅ ꯍꯜꯂꯛꯏ ꯀꯩꯒꯤꯅꯣ?" ꯊꯧꯕ ꯃꯆꯦꯅ ꯀꯞꯂꯤꯕꯗꯨ ꯎꯔꯛꯏ꯫ "ꯆꯦ, ꯅꯪ ꯀꯞꯄꯤꯔꯣ?" ꯆꯅꯨꯍꯦꯟꯕꯤ ꯃꯈꯨꯠꯅ ꯃꯄꯤꯗꯨ ꯁꯠ ꯁꯠ ꯇꯩꯊꯣꯛꯏ꯫ "ꯀꯞꯇꯦ꯫ ꯏꯆꯦꯁꯦ ꯉꯁꯤꯗꯤꯅꯦ, ꯏꯁꯥꯁꯦ ꯈꯔ ꯅꯨꯡꯉꯥꯏꯇꯦ ꯍꯥꯏꯗꯨꯅ ꯈꯔ ꯉꯟꯅ ꯍꯜꯂꯛꯂꯕꯅꯤ꯫ ꯂꯥꯛꯑꯣ, ꯏꯃꯨꯡꯗ ꯆꯪꯉꯁꯤ꯫" ꯃꯆꯤꯟ ꯃꯧꯄꯥ ꯏꯃꯨꯡꯗ ꯆꯪꯃꯤꯟꯅꯈꯤ꯫ ꯅꯨꯃꯤꯠꯁꯨ ꯇꯥꯁꯤꯜꯂꯛꯂꯦ꯫ ꯆꯅꯨꯍꯦꯟꯕꯤ ꯆꯥꯛ ꯊꯣꯡꯅ ꯊꯣꯡꯅ ꯋꯥꯈꯜ ꯈꯜꯂꯝꯃꯤ꯫ "ꯉꯁꯤꯒꯤꯗꯤ ꯊꯣꯡꯅꯅꯕ ꯆꯦꯡ ꯂꯩꯔꯦ꯫ ꯍꯌꯦꯡꯅ ꯀꯗꯥꯏꯗꯒꯤ ꯆꯦꯡꯅ ꯆꯥꯛ ꯊꯣꯡꯒꯅꯤ? ꯏꯃꯥ, ꯕꯥꯕꯥ, ꯅꯈꯣꯏꯕꯨ ꯅꯆꯥꯁꯤꯡꯅ ꯋꯥꯔꯤꯕꯁꯦ ꯌꯦꯡꯕ ꯉꯝꯂꯤꯕ꯭ꯔꯣ? ꯃꯆꯦ ꯑꯩꯅ ꯏꯄ꯭ꯋꯥꯕꯨ ꯃꯕꯨꯛ ꯊꯟꯅ ꯄꯤꯖꯕ ꯉꯝꯂꯣꯏꯗꯧꯔꯦ꯫" ꯑꯁꯤ ꯈꯟꯗꯨꯅ ꯆꯅꯨꯍꯦꯟꯕꯤ ꯀꯞꯂꯝꯃꯤ꯫ ꯑꯁꯨꯝꯅ ꯃꯆꯤꯟ ꯃꯅꯥꯎꯗꯨ ꯆꯥꯛ ꯉꯟꯅ ꯆꯥꯗꯨꯅ ꯇꯨꯝꯂꯝꯃꯤ꯫ ꯊꯧꯕꯗꯤ ꯇꯨꯝꯈ꯭ꯔꯦ, ꯆꯅꯨꯍꯦꯟꯕꯤ ꯇꯨꯝꯊꯕ ꯌꯥꯔꯝꯗꯦ꯫ ꯅꯣꯡꯉꯥꯜꯂꯝꯗꯥꯏꯒꯤ ꯄꯨꯡꯖꯥ ꯈꯔ ꯈꯛꯇꯃꯛ ꯉꯥꯏꯔꯕ ꯃꯇꯝ ꯑꯗꯨꯗ ꯇꯨꯝꯊꯔꯝꯃꯤ꯫ ꯆꯅꯨꯍꯦꯟꯕꯤꯒꯤ ꯃꯪꯂꯥꯟꯗ ꯆꯅꯨꯍꯦꯟꯕꯤꯒꯤ ꯂꯩꯈꯤꯗ꯭ꯔꯕ ꯃꯃꯥꯒ ꯃꯄꯥꯒ ꯂꯥꯛꯇꯨꯅ ꯆꯅꯨꯍꯦꯟꯕꯤꯗ ꯑꯁꯨꯝꯅ ꯍꯥꯏꯔꯝꯃꯤ, "ꯏꯃꯥꯒꯤ ꯆꯅꯨꯍꯦꯟꯕꯤ, ꯅꯆꯤꯟ ꯅꯅꯥꯎꯕꯨ ꯌꯥꯝꯅ ꯋꯥꯔꯕ꯭ꯔꯥ? ꯍꯌꯦꯡꯗꯒꯤ ꯏꯆꯥ ꯑꯅꯤꯒꯤ ꯑꯋꯥꯕ ꯄꯨꯝꯕ ꯀꯣꯛꯂꯒꯗꯕꯅꯤ꯫ ꯍꯌꯦꯡ ꯑꯌꯨꯛ ꯉꯟꯅ ꯄꯥꯠꯇ ꯆꯠꯇꯨꯅ ꯂꯣꯡ ꯈꯣꯜꯂꯨ꯫ ꯅꯪꯅ ꯂꯣꯡ ꯈꯣꯟꯕꯗ ꯁꯅꯥ ꯃꯆꯨꯒꯤ ꯃꯔꯣꯜ ꯊꯣꯛꯄꯤ ꯉꯥ ꯑꯃ ꯐꯥꯒꯅꯤ꯫ ꯑꯗꯨꯒ ꯉꯥ ꯑꯗꯨꯗ ꯅꯪꯒꯤ ꯑꯄꯥꯝꯕ ꯍꯥꯏꯖꯧ꯫ ꯅꯪꯅ ꯑꯄꯥꯝꯕ ꯄꯨꯝꯕ ꯉꯥ ꯑꯗꯨꯅ ꯊꯨꯡꯍꯟꯒꯅꯤ꯫" ꯆꯅꯨꯍꯦꯟꯕꯤ ꯃꯤꯀꯞ ꯊꯣꯔꯛꯂꯝꯃꯤ꯫ ꯆꯅꯨꯍꯦꯟꯕꯤ ꯋꯥꯈꯜꯗ ꯈꯜꯂꯤ, "ꯍꯧꯖꯤꯛ ꯏꯃꯥꯅ ꯍꯥꯏꯔꯝꯕꯗꯨꯕꯨ, ꯄꯥꯠꯇ ꯆꯠꯇꯨꯅ ꯂꯣꯡ ꯈꯣꯜꯂꯨ, ꯁꯅꯥ ꯃꯆꯨꯒꯤ ꯉꯥ, ꯑꯗꯨꯗꯒꯤ ꯑꯩꯒꯤ ꯑꯄꯥꯝꯕ ꯅꯤꯖꯧ ꯍꯥꯏꯔꯝꯕ꯫ ꯐꯔꯦ, ꯑꯩ ꯑꯌꯨꯛ ꯉꯟꯅ ꯆꯠꯇꯨꯅ ꯄꯥꯠꯇ ꯂꯣꯡ ꯈꯣꯜꯂꯨꯔꯒꯦ꯫ ꯏꯃꯥꯅ ꯃꯪꯗ ꯍꯥꯏꯔꯝꯂꯤꯕꯁꯤꯡ ꯑꯁꯦ ꯑꯆꯨꯝꯕꯔꯥ ꯍꯥꯏꯕꯗꯣ ꯑꯩ ꯌꯦꯡꯂꯒꯦ꯫" ꯑꯁꯤ ꯈꯟꯗꯨꯅ ꯆꯅꯨꯍꯦꯟꯕꯤ ꯅꯣꯡꯉꯥꯟꯕ ꯉꯥꯏꯗꯨꯅ ꯂꯩꯈꯤ꯫ ꯑꯁꯨꯝꯅ ꯅꯣꯡꯁꯨ ꯉꯥꯜꯂꯛꯂꯝꯃꯤ꯫ ꯆꯅꯨꯍꯦꯟꯕꯤ ꯃꯧꯄ꯭ꯋꯥꯕꯨ ꯐꯖꯅ ꯂꯩꯔꯝꯅꯕ ꯍꯥꯏꯔꯝꯂꯒ ꯃꯈꯨꯠꯇ ꯂꯣꯡ ꯑꯃ ꯄꯥꯏꯗꯨꯅ ꯄꯥꯠ ꯇꯝꯅ ꯂꯥꯛꯂꯝꯃꯤ꯫ ꯑꯌꯨꯛ ꯑꯉꯟꯕ ꯑꯣꯏꯕꯅ ꯄꯥꯠꯇꯨꯁꯨ ꯃꯤ ꯑꯃꯠꯇ ꯂꯩꯔꯝꯗ꯭ꯔꯦ꯫ ꯆꯅꯨꯍꯦꯟꯕꯤ ꯃꯁꯥꯗꯨ ꯀꯤꯕꯗꯤ ꯐꯥꯎꯔꯝꯃꯤ꯫ ꯆꯅꯨꯍꯦꯟꯕꯤ ꯄꯥꯠꯇ ꯀꯨꯝꯗꯨꯅ ꯂꯣꯡꯗꯨ ꯈꯣꯜꯂꯝꯃꯤ꯫ ꯉꯥ ꯐꯥꯕꯁꯤꯡꯗꯨ ꯂꯣꯏꯅ ꯊꯥꯗꯣꯛꯄꯤꯔꯝꯃꯤ꯫ "ꯑꯩꯅ ꯄꯥꯠ ꯑꯁꯤꯗ ꯂꯣꯡ ꯈꯣꯟꯕꯗꯤ ꯂꯦꯝꯂꯩ ꯉꯥꯕꯨ ꯐꯥꯕ ꯂꯥꯛꯄ ꯅꯠꯇꯦꯗꯣ꯫ ꯉꯔꯥꯡ ꯑꯩꯒꯤ ꯃꯪꯗ ꯏꯃꯥꯅ ꯍꯥꯏꯕꯤꯔꯝꯕ ꯁꯅꯥ ꯃꯆꯨꯒꯤ ꯉꯥ ꯑꯗꯨꯕꯨ ꯊꯤꯔꯛꯄꯅꯤ꯫" ꯑꯁꯤ ꯍꯥꯏꯗꯨꯅ ꯆꯅꯨꯍꯦꯟꯕꯤ ꯉꯥꯁꯤꯡ ꯑꯗꯨ ꯊꯥꯗꯣꯛꯄꯤꯔꯝꯃꯤ꯫ ꯆꯅꯨꯍꯦꯟꯕꯤꯅ ꯂꯣꯡ ꯁꯨꯝ ꯈꯣꯟꯕꯗ ꯁꯅꯥ ꯃꯆꯨꯒꯤ ꯉꯥ ꯑꯃ ꯃꯥꯅ ꯂꯣꯡ ꯈꯣꯟꯕꯗ ꯌꯥꯎꯔꯛꯂꯝꯃꯤ꯫ ꯁꯅꯥ ꯃꯆꯨꯒꯤ ꯉꯥꯗꯨ ꯆꯅꯨꯍꯦꯟꯕꯤꯗ ꯌꯦꯡꯗꯨꯅ ꯅꯣꯛꯐꯦꯠ ꯇꯧꯔꯝꯃꯤ꯫ "ꯆꯅꯨꯍꯦꯟꯕꯤ, ꯆꯅꯨꯍꯦꯟꯕꯤ, ꯅꯪꯅ ꯊꯤꯔꯤꯕ ꯁꯅꯥ ꯃꯆꯨꯒꯤ ꯉꯥꯗꯣ ꯑꯩꯅꯤ꯫ ꯅꯪꯒꯤ ꯑꯄꯥꯝꯕ ꯄꯨꯝꯕ ꯑꯩꯉꯣꯟꯗꯒꯤ ꯅꯤꯕ ꯌꯥꯒꯅꯤ꯫ ꯑꯗꯨꯕꯨ ꯅꯪꯅ ꯃꯤꯒꯤ ꯐꯠꯇꯅꯕ ꯅꯤꯔꯕꯗꯤꯅꯦ, ꯃꯤ ꯑꯗꯨꯗꯒꯤ ꯅꯪꯅ ꯍꯦꯟꯅ ꯃꯥꯡꯒꯅꯤ꯫ ꯃꯤꯒꯤ ꯑꯐꯕ ꯅꯤꯔꯒꯅꯅꯦ, ꯅꯪꯅ ꯍꯦꯟꯅ ꯅꯨꯡꯉꯥꯏꯒꯅꯤ꯫" ꯆꯅꯨꯍꯦꯟꯕꯤ ꯉꯥ ꯑꯗꯨꯗ ꯃꯈꯨꯠ ꯂꯣꯟꯅꯗꯨꯅ ꯍꯥꯏꯖꯔꯝꯃꯤ, "ꯃꯔꯣꯜ ꯊꯣꯛꯄꯤ ꯉꯥ, ꯏꯆꯦ ꯂꯨꯄꯥꯒꯤꯗꯤ ꯍꯟꯅ ꯌꯦꯡꯕꯗ ꯀꯅꯥꯁꯨ ꯂꯩꯇ꯭ꯔꯦ꯫ ꯏꯃꯥꯒ ꯄꯥꯕꯒꯁꯨ ꯉꯟꯇꯥꯅ ꯃꯆꯥ ꯑꯩꯈꯣꯏꯕꯨ ꯊꯥꯗꯣꯛꯇꯨꯅ ꯂꯥꯏꯔꯝꯂꯦꯟꯗ ꯆꯠꯈ꯭ꯔꯦ꯫ ꯏꯆꯦ ꯂꯨꯄꯥꯒꯤ ꯑꯋꯥꯕꯁꯦ ꯃꯔꯣꯜ ꯊꯣꯛꯄꯤ ꯉꯥ, ꯅꯪꯅ ꯑꯃꯨꯛꯇ ꯀꯣꯛꯍꯟꯕꯤꯌꯨ꯫" ꯉꯥ ꯑꯗꯨ ꯅꯣꯛꯂꯒ ꯁꯅꯥꯒꯤ ꯁꯦꯜꯌꯦꯛ ꯈꯔ ꯆꯅꯨꯍꯦꯟꯕꯤꯗ ꯄꯤꯔꯝꯃꯤ꯫ "ꯁꯅꯥꯒꯤ ꯁꯦꯟꯌꯦꯛꯁꯤꯡꯁꯦ ꯄꯨꯔꯣ, ꯑꯗꯨꯒ ꯅꯆꯤꯟ ꯅꯧꯄꯥ ꯑꯅꯤꯒꯤ ꯑꯋꯥꯕ ꯑꯗꯣ ꯀꯣꯛꯄ ꯑꯣꯏꯖꯔꯣ꯫ ꯅꯪꯅ ꯑꯩꯕꯨ ꯎꯅꯅꯤꯡꯕ ꯃꯇꯝꯗ ꯑꯩꯕꯨ ꯀꯧꯔꯛꯎ꯫" ꯑꯁꯤ ꯍꯥꯏꯔꯝꯂꯒ ꯉꯥ ꯑꯗꯨ ꯏꯁꯤꯡꯗ ꯑꯃꯨꯛ ꯂꯨꯞꯈ꯭ꯔꯦ꯫ ꯆꯅꯨꯍꯦꯟꯕꯤ ꯁꯅꯥꯒꯤ ꯁꯦꯜꯌꯦꯛꯁꯤꯡ ꯑꯗꯨ ꯎꯕꯗ ꯌꯥꯝꯅ ꯍꯔꯥꯎꯔꯝꯃꯤ꯫ ꯃꯌꯨꯝꯗ ꯍꯔꯥꯎ ꯍꯔꯥꯎ ꯍꯜꯂꯛꯂꯝꯃꯤ꯫ ꯊꯧꯕꯨꯁꯨ ꯌꯨꯝ ꯁꯪꯗꯨꯅ ꯂꯩꯔꯝꯃꯤ꯫ ꯃꯆꯦ ꯍꯜꯂꯛꯄ ꯎꯕꯗ, "ꯏꯆꯦ, ꯉꯥ ꯐꯥꯔꯛꯑꯕꯣ?" "ꯐꯥꯔꯛꯇ꯭ꯔꯦ ꯉꯁꯤꯗꯤ꯫ ꯀꯩꯊꯦꯜꯗ ꯆꯠꯂꯒꯅꯦ, ꯏꯄ꯭ꯋꯥꯒꯤ ꯐꯤꯔꯣꯜ ꯐꯖꯕ ꯂꯩꯔꯨꯗꯣꯏꯅꯦ꯫" ꯊꯧꯕ ꯍꯔꯥꯎꯅ, "ꯑꯁꯦꯡꯕꯒꯤꯔꯣ ꯏꯆꯦ?" "ꯎꯝ, ꯑꯁꯦꯡꯕꯒꯤꯅꯦ꯫" "ꯑꯗꯨꯗꯤ ꯏꯆꯦ, ꯑꯩꯒꯤ ꯁꯥꯟꯅꯄꯣꯠꯁꯨ ꯂꯩꯕꯤꯌꯨꯀꯣ꯫" "ꯎꯝ, ꯂꯩꯕꯤꯗꯣꯏꯅꯦ꯫" ꯊꯧꯕꯗꯤ ꯃꯆꯦꯅ ꯁꯥꯟꯅꯄꯣꯠ ꯂꯩꯕꯤꯒꯅꯤ ꯍꯥꯏꯕꯗꯨꯗ ꯍꯔꯥꯎꯔꯝꯃꯤ꯫ ꯆꯅꯨꯍꯦꯟꯕꯤ ꯏꯃꯨꯡꯗ ꯆꯪꯂꯛꯇꯨꯅ ꯁꯅꯥꯒꯤ ꯁꯦꯜꯌꯦꯛꯁꯤꯡ ꯑꯗꯨ ꯃꯐꯝ ꯆꯥꯕ ꯑꯃ ꯌꯦꯡꯂꯒ ꯊꯝꯂꯝꯃꯤ꯫ ꯑꯗꯨꯒ ꯁꯅꯥꯒꯤ ꯁꯦꯜꯌꯦꯛ ꯑꯃ ꯄꯨꯗꯨꯅ ꯀꯩꯊꯦꯜꯗ ꯃꯆꯤꯟ ꯃꯧꯄꯥ ꯂꯥꯛꯂꯝꯃꯤ꯫ ꯆꯅꯨꯍꯦꯟꯕꯤꯅ ꯁꯅꯥꯒꯤ ꯁꯦꯜꯌꯦꯛ ꯑꯗꯨ ꯃꯧꯄꯥꯒꯤ ꯐꯖꯕ ꯐꯤꯖꯣꯜ, ꯁꯥꯟꯅꯄꯣꯠ ꯀꯌꯥ ꯑꯃ ꯂꯩꯔꯝꯃꯤ꯫ ꯊꯧꯕꯗꯤ ꯍꯔꯥꯎꯕꯅ ꯂꯣꯏꯔꯦ꯫ ꯆꯅꯨꯍꯦꯟꯕꯤ ꯃꯧꯄꯥꯅ ꯍꯔꯥꯎꯕꯗꯨ ꯎꯔꯒ ꯃꯣꯃꯣꯟ ꯅꯣꯛꯆꯔꯝꯃꯤ꯫ ꯑꯁꯨꯝꯅ ꯃꯆꯤꯜ ꯃꯅꯥꯎ ꯑꯅꯤꯗꯨ ꯀꯩꯊꯦꯜꯗꯒꯤ ꯀꯨꯝꯂꯛꯏ꯫ ꯃꯆꯤꯜ ꯃꯅꯥꯎ ꯑꯅꯤꯅ ꯄꯣꯠ ꯆꯩ ꯃꯌꯥꯝ ꯑꯃ ꯂꯩꯗꯨꯅ ꯂꯥꯛꯂꯤꯕꯗꯨ ꯏꯕꯣꯝꯆꯥꯅ ꯎꯔꯝꯃꯤ꯫ ꯏꯕꯣꯝꯆꯥ ꯋꯥꯈꯜꯗ ꯈꯜꯂꯤ, "ꯃꯈꯣꯏꯗꯤ ꯀꯗꯥꯏꯗꯒꯤ ꯁꯦꯜ ꯑꯁꯨꯛ ꯌꯥꯝꯕ ꯄꯣꯠ ꯆꯩꯁꯤꯡ ꯑꯁꯤ ꯂꯩꯔꯛꯂꯤꯕꯅꯣ? ꯑꯩꯒꯤ ꯅꯨꯄꯤꯅ ꯑꯩ ꯈꯪꯍꯟꯗꯅ ꯃꯆꯤꯟ ꯃꯅꯥꯎ ꯑꯅꯤ ꯑꯁꯤꯗ ꯂꯣꯟꯅ ꯁꯦꯜ ꯄꯤꯔꯤꯕ ꯖꯥꯠꯂꯥ?" ꯏꯕꯣꯝꯆꯥꯅ ꯑꯗꯨꯝꯅ ꯈꯟꯗꯨꯅ ꯂꯩꯔꯤꯉꯩꯗ ꯃꯦꯃꯤꯆꯥꯁꯨ ꯏꯃꯨꯡꯗꯒꯤ ꯆꯥ ꯄꯨꯗꯨꯅ ꯊꯣꯛꯂꯛꯏ꯫ "ꯅꯨꯄꯥ, ꯀꯩꯅꯣ ꯇꯧꯔꯤꯗꯨꯅ? ꯑꯗꯨꯛ ꯊꯤꯅ ꯁꯨꯛꯇꯣꯛꯂꯒ ꯀꯔꯤ ꯋꯥꯈꯜ ꯈꯜꯂꯤꯅꯣ?" "ꯍꯩ, ꯅꯪ ꯑꯩ ꯈꯪꯍꯟꯗꯅ ꯑꯉꯥꯡ ꯑꯅꯤꯁꯤꯗ ꯁꯦꯜ ꯄꯤꯕ꯭ꯔꯥ?" "ꯑꯩꯗꯤ ꯀꯗꯥꯏꯗꯒꯤ ꯁꯦꯜꯅ ꯑꯉꯥꯡ ꯑꯅꯤꯁꯤꯗ ꯁꯦꯜ ꯄꯤꯗꯣꯔꯤꯕ? ꯅꯪꯕꯨ ꯑꯩꯉꯣꯟꯗ ꯁꯦꯜ ꯑꯝꯇ ꯁꯤꯟꯅꯕ꯭ꯔꯣ?" "ꯆꯨꯝꯃꯤꯅꯦ ꯑꯗꯨꯁꯨ꯫ ꯑꯗꯨꯗꯤ ꯀꯗꯥꯏꯗꯒꯤ ꯁꯦꯜꯅꯣ ꯃꯣꯏꯅ ꯑꯁꯨꯛ ꯌꯥꯝꯕ ꯄꯣꯠ ꯂꯩꯔꯤꯁꯤꯅ? ꯑꯩ ꯊꯤꯒꯠꯇꯕ ꯌꯥꯗꯦ꯫" "ꯅꯨꯄꯥ, ꯅꯪꯅꯦꯀꯣ, ꯅꯕꯨꯛ ꯐꯠꯃꯟꯗꯗꯅꯅꯦ, ꯅꯣꯡꯃꯗꯤ ꯗꯁꯥ ꯇꯥꯖꯖꯅꯤ꯫ ꯑꯉꯥꯡ ꯑꯅꯤꯒꯤ ꯃꯇꯧꯁꯦ ꯅꯨꯡꯁꯤꯗ꯭ꯔꯣ? ꯀꯅꯥꯒꯤꯁꯨ ꯃꯇꯦꯡ ꯌꯥꯎꯗꯅ ꯍꯤꯡꯂꯤꯕꯁꯦ?" "ꯌꯥꯔꯦ, ꯆꯥꯗꯣ ꯊꯅꯝꯃꯨ, ꯑꯗꯨꯒ ꯅꯪ ꯆꯪꯈ꯭ꯔꯣ꯫" ꯃꯦꯃꯤꯆꯥꯁꯨ ꯆꯥ ꯑꯗꯨ ꯊꯅꯝꯂꯒ ꯃꯆꯤꯟꯗꯨ ꯄꯩꯗꯨꯅ ꯏꯃꯨꯡꯗ ꯆꯪꯈꯤ꯫ ꯏꯕꯣꯝꯆꯥ ꯃꯥꯒꯤ ꯅꯨꯄꯤ ꯃꯦꯃꯤꯆꯥ ꯍꯦꯛ ꯆꯪꯕꯒ ꯋꯥꯈꯜ ꯃꯌꯥꯝ ꯑꯃ ꯈꯜꯂꯝꯃꯤ꯫ "ꯑꯩ ꯑꯉꯥꯡ ꯑꯁꯤꯅ ꯀꯗꯥꯏꯗ ꯆꯠꯂꯤ, ꯀꯩꯗꯧꯔꯤ ꯍꯥꯏꯕꯗꯣ ꯑꯩ ꯈꯪꯗꯣꯛꯇꯕ ꯌꯥꯗꯦ꯫" ꯆꯅꯨ ꯍꯦꯟꯕꯤꯒ ꯊꯧꯕꯒꯁꯨ ꯍꯧꯖꯤꯛꯇꯤ ꯑꯋꯥꯠꯄ ꯑꯃꯠꯇ ꯂꯩꯇꯅ ꯅꯨꯡꯉꯥꯏꯅ ꯂꯩꯔꯝꯃꯤ꯫ ꯆꯅꯨ ꯍꯦꯟꯕꯤ ꯈꯨꯜ ꯑꯗꯨꯗ ꯂꯩꯔꯤꯕ ꯑꯋꯥꯕꯁꯤꯡ ꯑꯗꯨ ꯎꯕꯗ ꯃꯈꯣꯏꯒꯤꯗꯃꯛ ꯀꯔꯤꯒꯨꯝꯕ ꯈꯔ ꯇꯧꯕ ꯄꯥꯝꯂꯝꯃꯤ꯫ ꯆꯅꯨ ꯍꯦꯟꯕꯤ ꯑꯌꯨꯛ ꯉꯟꯅ ꯍꯧꯒꯠꯇꯨꯅ ꯄꯥꯠꯇ ꯂꯥꯛꯇꯨꯅ ꯃꯔꯣꯜ ꯊꯣꯛꯄꯤ ꯉꯥ ꯑꯗꯨꯕꯨ ꯀꯧꯔꯝꯃꯤ꯫ ꯉꯥ ꯑꯗꯨꯁꯨ ꯆꯅꯨ ꯍꯦꯟꯕꯤꯒꯤ ꯈꯣꯟꯖꯦꯜ ꯇꯥꯕꯗ ꯏꯁꯤꯡꯗꯒꯤ ꯐꯥꯎꯒꯠꯂꯛꯏ꯫ ꯉꯥ ꯑꯗꯨꯅ, "ꯏꯇꯥ, ꯅꯪꯅ ꯑꯩꯒꯤ ꯅꯥꯛꯇ ꯂꯥꯛꯄꯗꯤ ꯏꯇꯥꯒꯤ ꯀꯔꯤ ꯑꯋꯥꯠꯄ ꯂꯩꯔꯕꯒꯦ ꯏꯇꯥ?" "ꯏꯇꯥ, ꯑꯩꯒꯤꯗꯤ ꯑꯋꯥꯠꯄ ꯑꯝꯇ ꯂꯩꯖꯗ꯭ꯔꯦ꯫ ꯑꯗꯨꯕꯨ ꯏꯇꯥ, ꯈꯨꯜ ꯑꯁꯤꯗ ꯑꯩꯈꯣꯏꯒꯨꯝꯅ ꯂꯥꯏꯔꯕ ꯀꯌꯥ ꯑꯃ ꯂꯩꯔꯤꯕꯁꯦ, ꯃꯁꯤꯒꯤ ꯃꯇꯦꯡ ꯑꯩ ꯄꯥꯡꯕ ꯄꯥꯝꯃꯤ ꯏꯇꯥ꯫" ꯉꯥꯗꯣ ꯅꯣꯛꯐꯦꯠ ꯇꯧꯗꯨꯅ ꯁꯅꯥꯒꯤ ꯁꯦꯜ ꯍꯦꯛ ꯌꯥꯎꯕ ꯆꯐꯨ ꯑꯅꯤ ꯊꯣꯛꯍꯜꯂꯝꯃꯤ꯫ "ꯏꯇꯥ, ꯆꯐꯨ ꯑꯅꯤꯁꯦ ꯑꯃꯅ ꯏꯇꯥꯒꯤꯅꯤ, ꯑꯗꯨꯒ ꯑꯃꯅꯅꯦ ꯂꯥꯏꯔꯕ ꯀꯌꯥꯒꯤ ꯃꯇꯦꯡ ꯄꯥꯡꯅꯅꯕꯅꯤ ꯏꯇꯥ꯫" ꯆꯅꯨ ꯍꯦꯟꯕꯤ ꯃꯤꯒꯤ ꯃꯇꯦꯡ ꯄꯥꯡꯕ ꯐꯪꯂꯅꯤ ꯈꯟꯕꯗ ꯌꯥꯝꯅ ꯍꯔꯥꯎꯖꯔꯝꯃꯤ꯫ ꯁꯅꯥꯒꯤ ꯁꯦꯟꯌꯦꯛꯅ ꯄꯤꯛ ꯊꯟꯅ ꯌꯥꯎꯕ ꯆꯐꯨ ꯑꯅꯤꯗꯨ ꯄꯨꯔꯛꯇꯨꯅ ꯈꯨꯜ ꯑꯗꯨꯗ ꯂꯩꯔꯤꯕ ꯂꯥꯏꯔꯕ ꯀꯌꯥꯗ ꯁꯅꯥꯁꯤꯡ ꯑꯗꯨ ꯌꯦꯜꯂꯝꯃꯤ꯫ ꯂꯥꯏꯔꯕꯁꯤꯡ ꯑꯗꯨꯁꯨ ꯌꯥꯝꯅ ꯍꯔꯥꯎꯅꯔꯝꯃꯤ꯫ ꯆꯅꯨꯍꯦꯟꯕꯤꯅ ꯂꯥꯏꯔꯕꯁꯤꯡꯗ ꯁꯅꯥ ꯌꯦꯟꯕꯒꯤ ꯄꯥꯎ ꯑꯗꯨ ꯃꯕꯨꯛ ꯐꯠꯇ꯭ꯔꯕ ꯃꯈꯨꯔꯥꯁꯨ ꯇꯥꯔꯝꯃꯤ꯫ ꯏꯕꯣꯝꯆꯥꯅ ꯃꯊꯟꯇ ꯈꯜꯂꯝꯃꯤ, "ꯀꯗꯥꯏꯗꯒꯤ ꯁꯅꯥꯒꯤ ꯁꯦꯟꯌꯦꯛꯅꯣ ꯑꯁꯨꯛ ꯌꯥꯝꯕꯁꯤꯗꯤ? ꯐꯔꯦ, ꯑꯩ ꯃꯈꯣꯏ ꯃꯆꯤꯟ ꯃꯅꯥꯎ ꯑꯅꯤꯅ ꯀꯩꯗꯧꯔꯤ ꯍꯥꯏꯕꯗꯣ ꯀꯨꯞꯅ ꯁꯦꯟꯅꯔꯒꯦ꯫" ꯑꯁꯤ ꯈꯟꯅ ꯏꯕꯣꯝꯆꯥꯗꯨ ꯋꯥꯈꯜ ꯃꯌꯥꯝ ꯑꯃ ꯈꯜꯂꯝꯃꯤ꯫ ꯅꯨꯃꯤꯠ ꯑꯗꯨꯗꯒꯤ ꯏꯕꯣꯝꯆꯥꯅ ꯃꯆꯤꯟ ꯃꯅꯥꯎ ꯑꯅꯤꯕꯨ ꯂꯣꯟꯅ ꯂꯣꯟꯅ ꯁꯦꯟꯅꯕ ꯍꯧꯔꯛꯂꯝꯃꯤ꯫ ꯆꯅꯨꯍꯦꯟꯕꯤꯁꯨ ꯆꯥꯛꯈꯨꯝꯗ ꯆꯥꯛ ꯊꯣꯡꯂꯤ ꯊꯧꯕ ꯃꯥꯒꯤ ꯆꯥꯛ ꯊꯣꯡꯂꯤꯕ ꯃꯅꯥꯛꯇꯨꯗ ꯐꯝꯗꯨꯅ ꯁꯥꯟꯅꯔꯤ꯫ ꯃꯆꯤꯟ ꯃꯅꯥꯎꯅ ꯆꯥꯛꯈꯨꯝꯗ ꯂꯩꯔꯤꯉꯩ ꯃꯄꯥꯟꯗꯒꯤ ꯅꯨꯄꯤ ꯑꯃꯅ ꯆꯅꯨꯍꯦꯟꯕꯤꯕꯨ ꯀꯧꯔꯝꯃꯤ꯫ ꯆꯅꯨꯍꯦꯟꯕꯤꯁꯨ ꯃꯄꯥꯟꯗ ꯊꯣꯛꯂꯛꯏ꯫ ꯂꯤꯛꯂꯥꯏ ꯑꯣꯏꯗꯨꯅ ꯂꯩꯔꯝꯃꯤ꯫ ꯆꯅꯨꯍꯦꯟꯕꯤ ꯂꯤꯛꯂꯥꯏꯗ ꯌꯦꯡꯗꯨꯅ, "ꯏꯇꯥ, ꯅꯪ ꯂꯥꯛꯏꯔꯣ? ꯀꯥꯈꯠꯂꯛꯑꯣ, ꯂꯥꯛꯑꯣ꯫" ꯂꯤꯛꯂꯥꯏꯗꯨ ꯃꯔꯥꯜ ꯂꯩꯔꯨꯔꯕꯅꯤꯅ ꯆꯅꯨꯍꯦꯟꯕꯤꯕꯨ ꯎꯕꯗ ꯏꯀꯥꯏꯕ ꯐꯥꯎꯔꯝꯃꯤ꯫ "ꯏꯇꯥ, ꯑꯩ ꯏꯇꯥꯗꯒꯤ ꯃꯇꯦꯡ ꯈꯤꯇ ꯂꯧꯖꯒꯦ ꯍꯥꯏꯗꯨꯅ ꯂꯥꯛꯄꯅꯤ꯫" "ꯀꯩ ꯃꯇꯦꯡꯅꯣ? ꯍꯦꯛꯇ ꯍꯥꯏꯌꯨ ꯏꯇꯥ꯫" "ꯏꯇꯥ ꯆꯅꯨꯍꯦꯟꯕꯤ, ꯑꯩꯈꯣꯏ ꯑꯕꯣꯛꯇꯣ ꯌꯥꯝ ꯀꯟꯅ ꯅꯥꯔꯦ꯫ ꯑꯩꯒꯤꯗꯤ ꯑꯕꯣꯛ ꯅꯠꯇꯅ ꯀꯅꯥꯁꯨ ꯂꯩꯇꯦ꯫ ꯑꯃꯥꯏꯕ ꯀꯧꯔꯒ ꯌꯦꯡꯍꯟꯒꯗꯕꯁꯨ ꯈꯨꯠꯇ ꯁꯦꯜ ꯑꯃꯠꯇ ꯂꯩꯇꯦ꯫ ꯏꯇꯥꯒꯤ ꯁꯦꯜꯒ ꯂꯩꯔꯗꯤ ꯃꯇꯝ ꯈꯔꯗ ꯁꯤꯖꯤꯟꯅꯖꯒꯦ꯫" "ꯏꯇꯥ, ꯂꯩꯌꯦ, ꯅꯪ ꯁꯤꯗ ꯂꯩꯔꯝꯃꯨꯀꯣ, ꯑꯩ ꯁꯦꯜ ꯂꯧꯊꯣꯛꯂꯨꯈꯤꯒꯦ꯫" ꯑꯁꯤ ꯍꯥꯏꯗꯨꯅ ꯆꯅꯨꯍꯦꯟꯕꯤꯗꯨ ꯏꯃꯨꯡꯗ ꯆꯪꯗꯨꯅ ꯁꯦꯜ ꯂꯧꯊꯣꯛꯂꯝꯃꯤ꯫ ꯁꯦꯜ ꯈꯔ ꯄꯨꯔꯗꯨꯅ ꯆꯅꯨꯍꯦꯟꯕꯤꯗꯨ ꯏꯃꯨꯡꯗ ꯊꯣꯛꯂꯛꯏ꯫ "ꯂꯤꯛꯂꯥꯏ, ꯁꯦ, ꯁꯤ ꯄꯥꯏꯁꯤꯜꯂꯨ꯫" ꯂꯤꯛꯂꯥꯏ ꯃꯥꯅ ꯆꯅꯨꯍꯦꯟꯕꯤꯗ ꯇꯧꯔꯨꯔꯤꯕ ꯃꯌꯥꯝ ꯑꯗꯨ ꯈꯜꯂꯨꯔꯒ ꯂꯤꯛꯂꯥꯏ ꯃꯁꯥꯗꯨ ꯅꯤꯡꯉꯝꯗꯕꯅ ꯄꯤꯛ ꯊꯜꯂꯦ꯫ "ꯏꯇꯥ ꯆꯅꯨꯍꯦꯟꯕꯤ, ꯑꯩ ꯅꯪꯉꯣꯟꯗ ꯌꯥꯝ ꯂꯥꯟꯈ꯭ꯔꯦ꯫ ꯏꯇꯥ, ꯑꯩꯒꯤ ꯏꯔꯥꯜꯁꯤꯡꯁꯦ ꯅꯪꯅ ꯑꯃꯨꯛꯇ ꯉꯥꯛꯄꯤꯌꯨ ꯏꯇꯥ꯫" "ꯏꯇꯥ, ꯀꯩꯒꯤ ꯏꯇꯥꯅ ꯂꯥꯟꯗꯣꯏꯅꯣ? ꯑꯩ ꯏꯇꯥꯗ ꯀꯩꯝꯇ ꯂꯥꯟꯅ ꯈꯟꯕ ꯂꯩꯇꯤꯌꯦ꯫" "ꯏꯇꯥ ꯆꯅꯨꯍꯦꯟꯕꯤ, ꯈꯨꯂꯥꯛꯄꯤꯒꯤ ꯁꯅꯥꯒꯤ ꯂꯤꯛꯇꯣ ꯑꯩꯅ ꯍꯨꯔꯥꯜꯂꯒ ꯏꯇꯥꯒꯤ ꯈꯥꯎꯗ ꯍꯥꯞꯆꯤꯟꯕꯅꯤ꯫" ꯆꯅꯨꯍꯦꯟꯕꯤ ꯉꯛꯅ, "ꯏꯇꯥ꯫" ꯂꯤꯛꯂꯥꯏ ꯀꯞꯂꯒ, "ꯈꯨꯂꯥꯛꯄꯒ ꯈꯨꯂꯥꯛꯄꯤꯒꯅ ꯏꯇꯥꯕꯨ ꯂꯨꯅ ꯅꯨꯡꯁꯤꯅ ꯇꯧꯕꯗꯨ ꯎꯔꯒ ꯑꯩꯅ ꯌꯥꯝꯅ ꯀꯜꯂꯛꯈꯤ꯫ ꯏꯇꯥꯕꯨ ꯌꯨꯝ ꯑꯗꯨꯗꯒꯤ ꯇꯥꯟꯊꯣꯛꯄ ꯄꯥꯝꯕꯗꯒꯤ ꯑꯩꯅ ꯊꯕꯛ ꯑꯗꯣ ꯇꯧꯈꯤꯕꯅꯤ ꯏꯇꯥ꯫" "ꯏꯇꯥ, ꯑꯗꯨꯒꯤ ꯑꯣꯏꯔꯕꯗꯤ ꯑꯩ ꯀꯩꯁꯨ ꯈꯟꯗꯦ꯫ ꯁꯣꯏꯗ ꯉꯥꯝꯗꯕ ꯃꯤꯑꯣꯏꯕꯕꯨ ꯂꯩꯕ꯭ꯔꯥ ꯏꯇꯥ?" ꯑꯁꯨꯝꯅ ꯂꯤꯛꯂꯥꯏꯒ ꯆꯅꯨ ꯍꯦꯟꯕꯤꯒ ꯋꯥꯔꯤ ꯉꯥꯏꯍꯥꯛ ꯁꯥꯔꯗꯨꯅ ꯂꯤꯛꯂꯥꯏꯁꯨ ꯆꯠꯈ꯭ꯔꯦ꯫ ꯑꯁꯨꯝꯅ ꯃꯇꯝ ꯈꯔ ꯍꯧꯈꯤ꯫ ꯅꯣꯡꯃ ꯆꯅꯨ ꯍꯦꯟꯕꯤꯅ ꯄꯥꯠꯇ ꯂꯥꯛꯇꯨꯅ ꯃꯔꯣꯜ ꯊꯣꯛꯄꯤ ꯉꯥ ꯑꯗꯨꯒ ꯋꯥꯔꯤ ꯁꯥꯟꯅꯔꯤꯉꯩ ꯃꯈꯨꯔꯥ ꯏꯕꯣꯝꯆꯥꯅ ꯇꯨꯃꯤꯟꯅ ꯌꯦꯡꯂꯝꯃꯤ꯫ ꯏꯕꯣꯝꯆꯥ ꯋꯥꯈꯜꯗ ꯈꯜꯂꯤ, "ꯃꯔꯝꯁꯤꯅ ꯑꯣꯏꯔꯦꯀꯣ ꯃꯣꯏꯅ ꯑꯁꯨꯛ ꯊꯨꯅ ꯅꯨꯡꯉꯥꯏꯔꯛꯂꯤꯕꯁꯦ?" ꯆꯅꯨ ꯍꯦꯟꯕꯤ ꯃꯌꯨꯝꯗ ꯆꯠꯈ꯭ꯔꯦ꯫ ꯏꯕꯣꯝꯆꯥ ꯆꯅꯨ ꯍꯦꯟꯕꯤꯅ ꯂꯦꯞꯂꯝꯕ ꯃꯐꯝ ꯑꯗꯨꯗ ꯑꯗꯨꯃꯛ ꯂꯦꯞꯇꯨꯅ ꯃꯔꯣꯜ ꯊꯣꯛꯄꯤ ꯉꯥ ꯑꯗꯨꯕꯨ ꯀꯧꯔꯝꯃꯤ꯫ ꯃꯔꯣꯜ ꯊꯣꯛꯄꯤ ꯉꯥ ꯑꯗꯨꯁꯨ ꯏꯁꯤꯡ ꯑꯗꯨꯗꯒꯤ ꯐꯥꯎꯒꯠꯂꯛꯂꯝꯃꯤ꯫ ꯃꯔꯣꯜ ꯊꯣꯛꯄꯤ ꯉꯥ ꯑꯗꯨꯅ, "ꯅꯪꯅ ꯑꯩꯕꯨ ꯀꯧꯕꯗꯤ ꯅꯪꯒꯤ ꯑꯄꯥꯝꯕ ꯍꯥꯏꯌꯨ꯫" ꯏꯕꯣꯝꯆꯥ ꯉꯥꯏꯍꯥꯛ ꯋꯥꯈꯜ ꯈꯜꯂꯤ꯫ "ꯀꯔꯤ ꯄꯣꯠꯅꯤ ꯁꯤꯒꯦ? ꯁꯅꯥ ꯑꯣꯏꯅ ꯍꯦꯛꯇ ꯅꯤꯔꯒꯦ꯫ ꯁꯅꯥꯅ ꯀꯣꯟꯅ ꯅꯤꯔꯒꯦ꯫ ꯃꯁꯤꯒꯤ ꯄꯤꯗꯠ ꯄꯥꯗꯠꯄ ꯃꯆꯤꯟ ꯃꯅꯥꯎ ꯑꯅꯤꯁꯦ ꯍꯥꯟꯅ ꯃꯥꯡꯍꯜꯂꯒꯦ꯫" ꯏꯕꯣꯝꯆꯥꯅ ꯃꯔꯣꯜ ꯊꯣꯛꯄꯤ ꯉꯥ ꯑꯗꯨꯗ ꯌꯦꯡꯗꯨꯅ ꯍꯥꯏꯔꯛꯏ, "ꯃꯔꯣꯜ ꯊꯣꯛꯄꯤ ꯉꯥ, ꯅꯍꯥꯛꯅ ꯆꯅꯨ ꯍꯦꯟꯕꯤꯒꯤ ꯃꯆꯤꯟ ꯃꯅꯥꯎꯕꯨ ꯁꯣꯏꯅꯥꯏꯕ ꯃꯤꯁꯛ ꯑꯃ ꯑꯣꯏꯍꯜꯂꯨ꯫" ꯉꯥ ꯑꯗꯨ ꯅꯣꯛꯂꯒ, "ꯑꯣꯏꯍꯜꯂꯕꯅꯦ꯫ ꯑꯗꯨꯕꯨ ꯅꯪꯅ ꯃꯤꯒꯤ ꯐꯠꯇꯅꯕ ꯅꯤꯔꯕꯗꯤ, ꯅꯪꯅ ꯅꯤꯔꯤꯕ ꯑꯗꯨꯗꯒꯤ ꯁꯔꯨꯛ ꯑꯃ ꯍꯦꯟꯅ ꯅꯪꯅ ꯐꯪꯒꯅꯤ꯫ ꯅꯪꯅ ꯃꯤꯒꯤ ꯐꯠꯇꯅꯕ ꯅꯤꯔꯕꯅꯤꯅ ꯅꯪꯒꯤ ꯊꯋꯥꯏ ꯃꯥꯡꯕ ꯇꯥꯕꯅꯤ꯫" ꯈꯨꯗꯛ ꯑꯗꯨꯗ ꯃꯔꯣꯜ ꯊꯣꯛꯄꯤ ꯉꯥ ꯑꯗꯨꯅ ꯏꯕꯣꯝꯆꯥꯒꯤ ꯊꯋꯥꯏ ꯂꯧꯔꯝꯃꯤ꯫ ꯁꯣꯝꯗ ꯆꯅꯨ ꯍꯦꯟꯕꯤꯒꯤ ꯃꯆꯤꯟ ꯃꯧꯄꯥꯗꯨ ꯈꯪꯍꯧꯗꯅ ꯁꯣꯏꯅꯥꯏꯔꯝꯃꯤ꯫ ꯊꯧꯕ ꯀꯞꯇꯨꯅ, "ꯆꯦ, ꯑꯩꯒꯤ ꯈꯣꯡꯁꯦ ꯊꯥꯡꯗꯨꯅ ꯆꯠꯄ ꯌꯥꯗ꯭ꯔꯦ꯫" ꯆꯅꯨ ꯍꯦꯟꯕꯤ ꯃꯧꯄꯥꯕꯨ ꯊꯦꯝꯂꯝꯃꯤ꯫ "ꯅꯅꯥꯎ, ꯀꯩꯁꯨ ꯇꯧꯔꯣꯏ, ꯀꯞꯀꯅꯨ꯫" ꯇꯥꯟꯖꯥꯗꯨꯗ ꯃꯦꯃꯤꯆꯥꯁꯨ ꯆꯅꯨ ꯍꯦꯟꯕꯤ ꯈꯣꯏꯗ ꯂꯥꯛꯂꯝꯃꯤ꯫ ꯃꯆꯤꯟ ꯃꯅꯥꯎꯒꯤ ꯑꯣꯏꯔꯝꯂꯤꯕ ꯃꯇꯧ ꯑꯗꯨꯗ ꯃꯦꯃꯤꯆꯥ ꯌꯥꯝꯅ ꯉꯛꯂꯝꯃꯤ꯫ ꯃꯇꯧ ꯀꯔꯝꯅ ꯇꯧꯔꯤꯕꯅꯣ ꯍꯥꯏꯅ ꯍꯪꯂꯝꯃꯤ꯫ ꯆꯅꯨ ꯍꯦꯟꯕꯤꯅ ꯋꯥꯔꯤ ꯄꯨꯝꯕ ꯂꯤꯔꯝꯃꯤ꯫ ꯆꯅꯨ ꯍꯦꯟꯕꯤꯅ ꯃꯗꯣꯝꯆꯥꯗ ꯄꯥꯠ ꯑꯗꯨꯗ ꯃꯆꯤꯟ ꯃꯅꯥꯎꯕꯨ ꯄꯨꯕꯤꯅꯕ ꯍꯥꯏꯖꯔꯝꯃꯤ꯫ ꯃꯦꯃꯤꯆꯥꯅ ꯃꯆꯤꯟ ꯃꯧꯄꯥꯕꯨ ꯄꯥꯠꯇ ꯄꯨꯔꯛꯂꯝꯃꯤ꯫ ꯆꯅꯨ ꯍꯦꯟꯕꯤ ꯃꯔꯣꯜ ꯊꯣꯛꯄꯤ ꯉꯥ ꯑꯗꯨꯕꯨ ꯀꯧꯗꯨꯅ ꯃꯈꯣꯏꯒꯤ ꯁꯣꯏꯅꯥꯏꯕꯁꯤꯡ ꯑꯗꯨ ꯐꯍꯜꯂꯝꯃꯤ꯫ ꯆꯅꯨ ꯍꯦꯟꯕꯤꯅ, "ꯏꯇꯥ, ꯃꯇꯧ ꯀꯔꯝꯅ ꯏꯆꯤꯜ ꯏꯄ꯭ꯋꯥꯅ ꯈꯪꯍꯧꯗꯅ ꯁꯣꯏꯅꯥꯏꯕ ꯃꯤ ꯑꯃ ꯑꯣꯏꯔꯛꯂꯤꯕꯅꯣ ꯍꯥꯏꯕꯤꯌꯨ ꯏꯇꯥ꯫" ꯃꯔꯣꯜ ꯊꯣꯛꯄꯤ ꯉꯥ ꯑꯗꯨꯅ ꯋꯥꯔꯤ ꯄꯨꯝꯕ ꯆꯅꯨ ꯍꯦꯟꯕꯤꯗ ꯂꯤꯔꯝꯃꯤ꯫ ꯅꯨꯃꯤꯠ ꯑꯁꯤꯗꯒꯤ ꯃꯦꯃꯤꯆꯥꯅ ꯃꯃꯥ ꯁꯛꯇꯨꯅ ꯃꯆꯤꯟ ꯃꯧꯄꯥ ꯑꯅꯤꯒ ꯄꯨꯟꯅ ꯅꯨꯡꯉꯥꯏꯅ ꯂꯩꯃꯤꯟꯅꯈꯤꯔꯝꯃꯤ꯫